ꯊꯣꯏꯕꯤ! ꯊꯣꯏꯕꯤ! ꯁꯦ, ꯁꯦ, ꯅꯪꯒꯤ ꯐꯣꯟ ꯂꯥꯛꯏꯅꯦ꯫ ꯊꯣꯏꯕꯤ, ꯇꯥ ꯁꯅꯥꯍꯟꯗꯣ ꯅꯨꯄꯤ ꯑꯃ ꯆꯦꯜꯂꯦꯅꯦ꯫ ꯃꯣꯏ ꯑꯍꯜ ꯂꯃꯟꯁꯤꯡꯗꯣ ꯅꯨꯄꯤ ꯍꯥꯏꯗꯣꯛꯄ ꯆꯠꯅꯕ ꯃꯤ ꯊꯤꯍꯧꯋꯤꯅꯦ꯫ ꯅꯪꯗꯤ ꯁꯤꯗ ꯀꯩꯗꯧꯔꯝꯃꯤꯕ? ꯏꯃꯥ, ꯇꯥ ꯁꯅꯥꯍꯜ ꯑꯝꯇ ꯎꯅꯖꯒꯦꯕ꯫ ꯃꯥ ꯎꯅꯕ ꯌꯥꯔꯣꯏ꯫ ꯃꯥꯗꯤ ꯉꯔꯥꯡ ꯅꯨꯃꯤꯗꯥꯡ ꯃꯥꯅ ꯄꯥꯝꯖꯕ ꯅꯨꯄꯤ ꯑꯃ ꯆꯦꯜꯂꯛꯇꯨꯅ ꯏꯆꯥ ꯅꯨꯄꯤꯅꯦ, ꯏꯃꯧꯅꯦ, ꯑꯩꯈꯣꯏ ꯑꯍꯨꯝꯅꯅꯦ ꯄꯥꯎ ꯍꯥꯏꯗꯣꯛꯄ ꯆꯠꯅꯕ ꯃꯤ ꯊꯤꯔꯨꯔꯤꯕꯅꯦ꯫ ꯀꯔꯤꯅꯣ ꯏꯃꯥ ꯍꯣꯏꯅ ꯇꯧꯕꯤꯔꯤꯕꯁꯤꯕꯣ? ꯑꯩꯅ ꯅꯠꯇꯦꯅꯦ, ꯏꯕꯦꯝꯃꯧ꯫ ꯅꯪꯕꯨ ꯄꯥꯝꯕꯤꯗ꯭ꯔꯕ ꯏꯆꯥ ꯅꯨꯄꯥꯗꯣ, ꯑꯗꯨꯅ ꯃꯥꯅ ꯄꯥꯝꯖꯈ꯭ꯔꯕ ꯅꯨꯄꯤ ꯑꯃ ꯄꯨꯁꯤꯜꯂꯛꯑꯦꯅꯦ꯫ ꯏꯃꯥ, ꯀꯌꯥꯝ ꯀꯨꯏꯅ ꯂꯩꯍꯜꯂꯒꯨꯝꯁꯤꯕ? ꯆꯠꯍꯟꯈ꯭ꯔꯣꯕ꯫ ꯍꯥꯏꯗꯣꯛꯄꯒꯤ ꯃꯤ ꯂꯥꯛꯄꯅ ꯍꯥꯜꯂꯅꯤ꯫ ꯑꯩꯗꯤ ꯉꯁꯤ ꯇꯥ ꯁꯅꯥꯍꯜ ꯄꯨꯊꯣꯛꯇ꯭ꯔꯗꯤ ꯌꯨꯝꯗ ꯁꯨꯛꯍꯟ ꯍꯜꯂꯣꯏ꯫ ꯍꯦ! ꯅꯪꯒꯨꯝꯕ ꯆꯥꯎꯈꯠꯇꯕꯤꯅ ꯌꯨꯝꯁꯤꯒꯤ ꯃꯧ ꯑꯣꯏꯕ ꯌꯥꯔꯣꯏꯅꯦ꯫ ꯍꯦ! ꯐꯖꯅ ꯍꯥꯏꯔꯤꯉꯩꯗ ꯌꯥꯝ ꯊꯨꯅ ꯆꯠꯈꯣ꯫ ꯅꯈꯣꯏꯅ ꯍꯥꯠꯂꯕꯁꯨ ꯑꯩ ꯌꯨꯝꯁꯤꯗꯒꯤ ꯁꯨꯡꯆꯠ ꯆꯠꯂꯣꯏ꯫ ꯅꯈꯣꯏꯒꯤ ꯅꯆꯥꯅꯨꯄꯥꯅ ꯑꯩꯒꯤ ꯏꯖꯠ ꯁꯣꯛꯄꯤꯔꯦ꯫ ꯑꯗꯨꯒ ꯅꯨꯄꯤ ꯑꯃ ꯊꯤꯅꯕꯁꯨ ꯍꯣꯠꯅꯔꯤ꯫ ꯑꯆꯨꯝꯕꯒꯤꯁꯨ ꯃꯤ ꯂꯩ꯫ ꯃꯈꯣꯏꯗ ꯇꯥꯛꯊꯣꯛꯀꯅꯤ꯫ ꯏꯁ! ꯁꯪꯒ ꯆꯥꯎꯕꯤꯅꯤꯅ ꯁꯤꯗꯤ꯫ ꯍꯦ! ꯅꯪꯅ ꯇꯧꯅꯤꯡꯕ ꯃꯈꯩ ꯇꯧꯔꯣ꯫ ꯏꯆꯥ ꯅꯨꯄꯥꯗꯨꯅ ꯄꯥꯝꯕꯤꯗꯗꯅ ꯅꯨꯄꯤ ꯑꯇꯣꯞꯄ ꯑꯃ ꯆꯦꯜꯂꯕꯁꯤ ꯐꯥꯎꯗ ꯅꯪꯅ ꯌꯨꯝ ꯑꯁꯤꯒꯤ ꯃꯧ ꯑꯣꯏꯅꯤꯅ ꯁꯨꯔꯨ ꯁꯨꯔꯨ ꯂꯩꯔꯤꯕꯁꯤꯕꯨ ꯅꯃꯥꯏꯗ ꯏꯀꯥꯏꯗꯕ꯭ꯔꯅꯦ ꯍꯦ? ꯍꯦ! ꯃꯁꯤ ꯃꯉꯛ ꯌꯥꯝ ꯀꯜꯂꯤꯅꯦ꯫ ꯃꯉꯛꯁꯝ ꯄꯥꯏꯗ ꯏꯜꯂꯨꯅꯦ ꯃꯁꯦ꯫ ꯃꯁꯤ ꯅꯨꯄꯤꯁꯦ ꯏꯀꯥꯏ ꯈꯪꯗꯕꯤꯁꯦ꯫ ꯏꯜꯂꯨꯅꯦ, ꯐꯨꯅꯦ ꯃꯁꯦ꯫ ꯐꯨꯅꯦ, ꯑꯩ ꯁꯨꯡꯆꯠ ꯆꯠꯂꯣꯏ꯫ ꯑꯩ ꯆꯠꯂꯣꯏ꯫ ꯃꯁꯦ ꯁꯨꯡꯆꯠ ꯆꯠꯂꯣꯏ꯫ ꯃꯌꯨꯝ ꯇꯥꯅꯅꯦ ꯃꯉꯛꯁꯝ ꯄꯥꯏꯅꯤꯡꯂꯒꯅꯦ ꯂꯥꯛꯇꯨꯅ ꯂꯪꯒꯟꯗꯦ꯫ ꯏꯀꯥꯏ ꯈꯪꯗꯕꯤꯁꯦ꯫ ꯑꯩ ꯆꯠꯂꯨꯅꯦꯍꯦ ꯅꯪꯕꯨ, ꯏꯀꯥꯏ ꯈꯪꯗꯕꯤ꯫ ꯆꯠꯂꯨꯅꯦꯍꯦ, ꯆꯠꯂꯨꯅꯦꯍꯦ꯫ ꯏꯕꯦꯝꯃ! ꯏꯕꯦꯝꯃ! ꯊꯣꯏꯕꯤ, ꯀꯩꯗꯧꯔꯒꯦ ꯅꯪ ꯇꯧꯏꯁꯤꯕꯣ? ꯅꯪꯒꯤ ꯅꯆꯥꯅꯨꯄꯤ ꯃꯌꯨꯝ ꯊꯥꯗꯣꯛꯇꯨꯅ ꯑꯃꯗ ꯑꯃꯗ ꯌꯥꯏꯔꯦꯛꯄꯤꯁꯦ, ꯅꯆꯦꯗꯣ ꯀꯧꯔ ꯋꯥꯔꯍꯜꯂꯨ꯫ ꯏꯆꯦ, ꯃꯥꯅꯕꯨ ꯀꯔꯤ ꯀꯥꯏꯔꯝꯃꯒꯦ? ꯀꯥꯏꯕ ꯍꯥꯏꯕꯕꯨ ꯃꯥꯅꯅꯦ ꯍꯜꯂꯔꯣꯏ ꯍꯥꯏꯗꯅ ꯑꯩꯒꯤ ꯌꯨꯝꯗ ꯂꯩꯔꯝꯃꯤꯕꯁꯤꯅꯤ꯫ ꯏꯟꯗꯣꯝꯆꯥ, ꯑꯩꯕꯨ ꯂꯨꯍꯣꯡꯅꯕ ꯍꯥꯏꯗꯣꯛꯄ ꯆꯠꯅꯤ ꯍꯥꯏꯔꯝꯂꯒ ꯃꯈꯣꯏꯅ ꯅꯨꯄꯤ ꯑꯃ ꯆꯦꯜꯂꯛꯄꯒꯤ ꯉꯁꯤ ꯍꯥꯏꯗꯣꯛꯄ ꯆꯠꯇꯣꯏ ꯇꯧꯔꯝꯃꯤꯅꯤ꯫ ꯍꯦ, ꯅꯪꯗꯤꯅꯦ ꯏꯆꯥ ꯅꯨꯄꯥꯗꯨꯅꯁꯨ ꯄꯥꯝꯗꯦꯅꯦ꯫ ꯊꯥꯔ ꯀ꯭ꯂꯥꯁꯀꯤ ꯅꯨꯄꯤ ꯅꯪꯕꯨꯗꯤ ꯑꯩꯅꯁꯨ ꯏꯃꯧ ꯑꯣꯏꯅꯤꯡꯗꯦ꯫ ꯅꯪꯅꯦ ꯑꯃꯨꯛ ꯍꯟꯅ ꯑꯩ ꯌꯨꯝꯗ ꯈꯣꯡꯒꯨꯟ ꯇꯥꯒꯦ ꯈꯟꯒꯅꯨꯀꯣ꯫ ꯏꯆꯦꯒ ꯍꯥꯟꯅ ꯍꯥꯏꯅꯈꯤꯕꯒꯤ ꯃꯇꯨꯡ ꯏꯟꯅ ꯏꯆꯦ ꯍꯣꯏꯒꯤ ꯃꯥꯏ ꯌꯦꯡꯕꯒꯤ ꯑꯉꯥꯡꯁꯦ ꯌꯨꯝꯁꯤꯗ ꯊꯝꯕꯒꯤ ꯋꯥꯅꯤ꯫ ꯑꯩ ꯂꯩꯔꯤꯉꯩꯗꯅꯦ ꯏꯆꯥꯒꯤ ꯇꯨꯄꯨꯝ ꯅꯥꯝꯃ ꯑꯃ ꯁꯣꯛꯄ ꯌꯥꯔꯣꯏ꯫ ꯍꯦ, ꯅꯆꯥꯅꯨꯄꯤ ꯋꯥꯔꯛꯇꯕꯤꯁꯦ ꯃꯌꯨꯝꯗ ꯌꯥꯝ ꯊꯨꯅ ꯊꯤꯟꯗꯣꯛꯈꯣ꯫ ꯑꯩꯒꯤ ꯏꯃꯨꯡꯗꯅꯦ ꯑꯃꯨꯛ ꯍꯟꯅ ꯌꯦꯠꯀꯦ ꯈꯟꯒꯅꯨ꯫ ꯀꯔꯤꯅꯣꯅꯦ ꯏꯅꯦ ꯍꯣꯏꯅ ꯍꯥꯏꯕꯤꯔꯤꯁꯤꯕꯣ? ꯋꯥꯔꯛꯇ꯭ꯔꯤꯕꯗꯤ ꯏꯅꯦ ꯍꯣꯏꯒꯤ ꯏꯆꯥꯅꯨꯄꯥꯗꯨ ꯅꯠꯇ꯭ꯔꯣ? ꯍꯥꯏꯗꯣꯛꯄ ꯆꯠꯀꯅꯤ ꯆꯠꯀꯅꯤꯅ ꯃꯇꯝ ꯑꯁꯨꯛ ꯀꯨꯏꯕꯁꯦ ꯆꯠꯇꯗꯅ ꯂꯩꯔꯒ ꯉꯁꯤꯅ ꯑꯇꯣꯞꯄ ꯅꯨꯄꯤ ꯑꯃ ꯆꯦꯜꯂꯛꯄꯒꯤ ꯍꯥꯏꯗꯣꯛꯄ ꯆꯠꯀꯅꯤꯅ ꯇꯧꯔꯤꯁꯤꯕꯨ ꯀꯔꯤ ꯀꯔꯝꯕ ꯏꯃꯨꯡꯅꯣ ꯏꯅꯦ ꯍꯣꯏꯒꯤꯁꯤꯕꯨ? ꯅꯠꯇꯦ, ꯀꯔꯤ ꯀꯔꯝꯕ ꯏꯃꯨꯡꯅꯣꯕ ꯏꯅꯦ ꯍꯣꯏꯒꯤꯁꯤꯕꯨ? ꯏꯃꯥ, ꯆꯠꯂꯁꯤ ꯂꯥꯛꯑꯣ꯫ ꯆꯥꯎꯈꯠꯇꯕ ꯏꯃꯨꯡꯁꯤꯒ ꯑꯣꯟꯁꯤꯟꯅꯕ ꯇꯨꯀꯠꯆꯩ ꯏꯃꯥ, ꯆꯠꯂꯁꯤ꯫ ꯆꯥꯎꯈꯠꯇꯕ ꯀꯥꯏꯅ꯫ ꯅꯕꯨꯡꯗꯨꯅ ꯅꯨꯄꯤ ꯑꯉꯥꯡꯒꯤ ꯄꯨꯟꯁꯤꯕꯨ ꯁꯥꯟꯅꯄꯣꯠꯀꯨꯝꯅ ꯁꯥꯟꯅꯔꯝꯂꯒ ꯍꯨꯟꯆꯦꯛꯑꯝꯕꯗꯨꯔꯣ ꯅꯈꯣꯏꯅ ꯆꯥꯎꯈꯠꯄꯅꯤ ꯍꯥꯏꯅ ꯈꯜꯂꯤꯁꯤꯕꯣ? ꯍꯥ? ꯑꯗꯨꯔꯣ ꯅꯣꯏꯅ ꯆꯥꯎꯈꯠꯄꯅꯤ ꯍꯥꯏꯔꯤꯁꯤꯕꯣ? ꯏꯕꯨꯡꯉꯣ, ꯌꯥꯔꯦ ꯇꯣꯛꯑꯣ꯫ ꯀꯩꯔꯣꯏ ꯂꯩꯀꯥꯏ ꯃꯃꯥꯡꯗ ꯏꯃꯥ ꯌꯥꯝꯅ ꯏꯀꯥꯏꯖꯩ꯫ ꯂꯩꯀꯥꯏ ꯄꯥꯜꯂꯤꯗꯅ, ꯂꯩꯀꯥꯏ ꯇꯥꯛꯂꯒ ꯑꯆꯨꯝ ꯑꯔꯥꯟꯗꯣ ꯊꯤꯗꯣꯛꯍꯟꯕ ꯇꯥꯕꯅꯤ꯫ ꯍꯦ, ꯅꯈꯣꯏꯅꯅꯦ ꯇꯧꯅꯤꯡꯕ ꯇꯧꯖꯔꯛꯑꯣ꯫ ꯅꯆꯥꯅꯨꯄꯤꯗꯣ ꯍꯟꯇꯛꯃꯨꯛꯀ ꯂꯥꯛꯑꯗꯤꯅꯦ ꯑꯐꯕ ꯈꯛ ꯑꯣꯏꯔꯣꯏ꯫ ꯆꯠꯁꯤ ꯂꯥꯛꯑꯣ ꯑꯉꯥꯡꯁꯥ꯫ ꯁꯦꯟ ꯈꯔ ꯄꯥꯏꯔꯕꯅꯤ ꯀꯥꯏꯅ ꯃꯤ ꯎꯁꯤꯠꯇꯕꯒꯁꯨ ꯁꯥꯔꯤꯌꯦ꯫ ꯃꯉꯛꯀ ꯍꯥꯏꯒꯠꯂꯗꯅ꯫ ꯏꯕꯦꯝꯃ, ꯀꯔꯤꯝꯇ ꯈꯜꯂꯨꯅꯨ꯫ ꯑꯩꯈꯣꯏ ꯃꯌꯥꯝ ꯂꯩꯔꯤꯁꯤꯗꯤ꯫ ꯃꯈꯣꯏꯅ ꯀꯩ ꯇꯧꯕ ꯉꯝꯗꯣꯏꯅꯣ? ꯂꯩꯀꯥꯏ ꯄꯥꯜꯂꯤꯗꯅ, ꯂꯩꯀꯥꯏ ꯇꯥꯛꯂꯒ ꯑꯆꯨꯝ ꯑꯔꯥꯟ ꯊꯤꯔꯒ ꯂꯣꯏꯔꯦ꯫ ꯂꯥꯛꯑꯣ, ꯆꯪꯉꯁꯤ ꯂꯥꯛꯑꯣ꯫ ꯀꯩꯁꯨ ꯈꯜꯂꯨꯅꯨꯗ ꯏꯕꯦꯝꯃ, ꯆꯪꯉꯨ꯫ ꯑꯩꯈꯣꯏ ꯃꯌꯥꯝ ꯂꯩꯔꯤꯁꯤꯗꯤ꯫ ꯃꯤꯒꯤꯅꯦ ꯃꯁꯛꯅ ꯃꯔꯣꯟ ꯐꯖꯔꯤꯕ, ꯊꯕꯛꯀꯁꯨ ꯇꯧꯋꯦ, ꯌꯦꯟꯊꯣꯛꯅ ꯅꯔꯥꯏꯕꯛ ꯐꯩꯗꯀꯣ ꯏꯆꯦꯗꯤ꯫ ꯑꯗꯨꯅꯤꯅꯦ ꯏꯕꯦꯝꯃ, ꯑꯩꯅ ꯄꯥꯝꯖꯕ ꯍꯥꯏꯗꯣ ꯍꯦꯛ ꯊꯣꯛꯏ꯫ ꯃꯃꯥ ꯑꯩꯅ ꯁꯤꯟꯕꯅꯤꯗꯅ꯫ ꯏꯕꯦꯝꯃ, ꯆꯠꯂꯣ, ꯏꯃꯨꯡꯒꯤꯅꯦ ꯑꯋꯥꯠ ꯑꯄꯥꯗꯣ ꯑꯝꯇ ꯌꯦꯡꯁꯤꯜꯂꯨ ꯆꯠꯆꯣ꯫ ꯍꯣꯏ, ꯏꯃꯥ꯫ ꯏꯕꯦꯝꯃ, ꯃꯧꯗꯨꯒꯤꯗꯤ ꯐꯤꯔꯣꯟꯒ ꯂꯣꯏ ꯂꯩꯔꯕ꯭ꯔꯥ, ꯁꯨꯔꯕ꯭ꯔꯥ? ꯁꯨꯔꯦ, ꯁꯨꯔꯦ ꯏꯆꯦ, ꯀꯔꯤꯝꯇ ꯍꯦꯛ ꯋꯥꯠꯇ꯭ꯔꯦ, ꯂꯣꯏ ꯁꯨꯔꯦ꯫ ꯏꯃꯥ, ꯇꯥ ꯁꯅꯥꯍꯟ ꯑꯝꯇ ꯎꯅꯖꯒꯦ꯫ ꯍꯦ, ꯅꯪꯕꯨ ꯁꯤꯗ ꯀꯩꯗꯧꯕ ꯂꯥꯛꯏꯅꯣ? ꯍꯥ? ꯃꯁꯤꯒꯤ ꯅꯨꯄꯤꯁꯤ ꯃꯃꯥꯏꯁꯤ ꯑꯣꯟꯊꯣꯛꯅ ꯀꯟꯈ꯭ꯔꯦꯗ꯫ ꯍꯦ, ꯆꯠꯂꯣ, ꯃꯤ ꯈꯪꯅ ꯇꯥꯟꯅꯔꯛꯇ꯭ꯔꯤꯉꯩ ꯌꯥꯝ ꯊꯨꯅ ꯆꯠꯈ꯭ꯔꯣ, ꯆꯠꯂꯣ꯫ ꯑꯩ ꯆꯠꯀꯦ ꯏꯃꯥ, ꯑꯗꯨꯕꯨ ꯇꯥ ꯁꯅꯥꯍꯟ ꯑꯃꯨꯛꯇꯗꯤ ꯎꯅꯍꯟꯕꯤꯌꯨ꯫ ꯌꯦꯡꯉꯨ, ꯃꯌꯥꯝ ꯑꯝꯇ ꯇꯥꯕꯤꯌꯨꯁꯦ꯫ ꯂꯨꯍꯣꯡꯗꯣꯏ ꯊꯔꯥꯛ ꯊꯔꯥꯛ ꯌꯥ ꯂꯩꯔꯕꯁꯤꯗꯅꯦ, ꯂꯨꯍꯣꯡꯕ ꯊꯨꯒꯥꯏꯕ ꯂꯥꯛꯏꯕꯅꯤꯅꯦ ꯁꯦ꯫ ꯃꯍꯥꯛ ꯅꯨꯄꯤꯗꯨꯒ ꯊꯨꯡꯅꯁꯅꯨ꯫ ꯇꯥ ꯁꯅꯥꯅ ꯂꯥꯟꯕ꯭ꯔꯥ, ꯑꯩꯅ ꯂꯥꯟꯕ꯭ꯔꯥ ꯍꯥꯏꯕꯗꯣ ꯑꯃꯨꯛꯇ ꯈꯪꯕꯤꯌꯨ꯫ ꯃꯁꯤ ꯀꯌꯥꯗ ꯃꯃꯥꯏ ꯀꯟꯈ꯭ꯔꯕ ꯅꯨꯄꯤꯅꯣ ꯌꯦꯡꯉꯨꯅꯦ ꯁꯤ꯫ ꯍꯦ ꯏꯀꯥꯏꯗꯕꯤ, ꯅꯪꯕꯨ ꯅꯃꯥꯏꯗꯨ ꯄꯥꯟꯗꯕ꯭ꯔꯣ? ꯍꯌꯦꯡꯗ ꯉꯥꯏꯔꯦ ꯏꯆꯥꯅꯨꯄꯥ ꯂꯨꯍꯣꯡꯒꯗꯕ꯫ ꯅꯪꯅ ꯂꯨꯍꯣꯡꯕ ꯊꯨꯒꯥꯏꯕ ꯂꯥꯛꯏꯕꯁꯤ ꯀꯔꯤꯒꯤꯅꯣ? ꯃꯌꯥꯝ ꯑꯝꯇ ꯌꯦꯡꯕꯤꯌꯨ꯫ ꯃꯁꯤꯒꯤ ꯅꯨꯄꯤꯁꯦ ꯂꯨꯍꯣꯡꯒꯗꯕ ꯍꯌꯦꯡꯗ ꯉꯥꯏꯔꯕ ꯏꯆꯥꯅꯨꯄꯥꯁꯤꯒꯤ ꯂꯨꯍꯣꯡꯕ ꯊꯨꯒꯥꯏꯕ ꯂꯥꯛꯏꯕꯅꯦ ꯃꯁꯦ꯫ ꯃꯌꯥꯝ ꯑꯝꯇ ꯃꯇꯦꯡ ꯄꯥꯡꯕꯤꯌꯨ꯫ ꯑꯩ ꯏꯕꯦꯝꯃ ꯂꯥꯛ, ꯃꯪ ꯁꯝꯗꯥꯏ ꯏꯟꯁꯦ꯫ ꯃꯁꯤꯒꯤ ꯅꯨꯄꯤꯁꯦ ꯑꯅꯝ ꯌꯥꯝ ꯀꯜꯂꯦ ꯃꯁꯦ꯫ ꯃꯁꯤꯒꯤ ꯅꯨꯄꯤ ꯏꯀꯥꯏ ꯈꯪꯗꯕꯤꯁꯦ ꯑꯃꯨꯛ ꯆꯪꯉꯛꯀꯅꯤ꯫ ꯊꯣꯡꯒꯁꯦ ꯂꯣꯟꯁꯤꯜꯂ ꯂꯩ꯫ ꯁꯥꯔ, ꯑꯝꯇ ꯆꯪꯖꯔꯛꯀꯦ꯫ ꯌꯥꯅꯤ ꯏꯕꯨꯡꯉꯣ, ꯆꯪꯕꯤꯔꯛꯑꯣ꯫ ꯀꯔꯤ ꯂꯩ ꯏꯕꯨꯡꯉꯣ? ꯅꯨꯄꯤꯃꯆꯥ ꯑꯁꯤꯒꯤ ꯋꯥꯔꯤ ꯑꯃꯇꯪ ꯁꯥꯟꯅꯖꯒꯦ ꯂꯥꯛꯆꯕꯅꯤ꯫ ꯑꯣ, ꯌꯥꯅꯤ, ꯌꯥꯅꯤ꯫ ꯌꯥꯅꯤ ꯏꯕꯦꯝꯃ, ꯁꯣꯝ ꯐꯝꯕꯤꯌꯨ ꯌꯥꯅꯤ꯫ ꯑꯣ, ꯏꯕꯦꯝꯃꯗꯤ ꯀꯔꯤ ꯂꯝꯗꯒꯤꯅꯣ? ꯁꯥꯔ, ꯑꯩ ꯋꯥꯉꯨꯗꯒꯤꯅꯤ꯫ ꯑꯩꯒꯤ ꯃꯤꯡ ꯊꯣꯏꯕꯤ꯫ ꯑꯣ, ꯀꯃꯥꯏꯅ ꯇꯧꯕꯅꯣ ꯀꯦꯁꯇꯨ, ꯏꯕꯦꯝꯃ? ꯋꯥꯔꯤꯗꯣ ꯍꯥꯏꯐꯦꯠꯇꯪ ꯂꯤꯕꯤꯌꯨ꯫ ꯁꯥꯔ, ꯑꯩꯒꯤꯁꯦ ꯅꯣꯡꯃ ꯊꯣꯏꯕꯤꯅꯅꯦ, ꯂꯩꯀꯥꯏꯁꯤꯗ ꯋꯥ ꯋꯥ ꯅꯣꯛꯇꯅ ꯂꯩꯔꯝꯃꯒꯅꯦ, ꯃꯥ ꯆꯠꯂꯅꯤ ꯇꯥꯕꯗ ꯃꯌꯥꯝꯁꯦ ꯑꯃꯠꯇ ꯅꯨꯡꯉꯥꯏꯅꯗ꯭ꯔꯕꯅꯤ꯫ ꯑꯩꯁꯦ ꯕꯣꯗꯤ ꯗ꯭ꯔꯃꯥ ꯇꯝꯕ ꯂꯥꯛꯈꯤ ꯑꯩꯁꯦ꯫ ꯏꯝꯐꯥꯜꯗ? ꯏꯝꯐꯥꯜꯗ꯫ ꯑꯗ ꯂꯥꯛꯄ ꯃꯇꯝꯗ ꯑꯩꯒꯤ ꯏꯃꯨꯡ ꯃꯅꯨꯡ ꯃꯔꯤ ꯃꯇꯥ ꯊꯣꯛꯄ ꯑꯃꯒꯤ ꯃꯌꯨꯝꯗ ꯑꯩꯁꯦ ꯂꯩꯈꯤ꯫ ꯑꯗꯨꯒꯤ ꯃꯇꯨꯡꯗ ꯍꯜꯂꯣ? ꯊꯣꯏꯕꯤ? ꯅꯪ ꯀꯅꯥꯅꯣ? ꯑꯩ ꯈꯪꯗꯦꯅ ꯑꯩꯅ ꯍꯥꯏꯔꯦꯀꯣ꯫ ꯍꯥꯏꯕ ꯃꯇꯝꯁꯤꯗꯩꯗ ꯑꯩꯗꯤꯅꯦ, ꯐꯖꯅ ꯉꯥꯎꯔꯕꯅꯦ ꯅꯉꯣꯟꯗ ꯑꯩꯗꯤ꯫ ꯐꯣꯟꯗ ꯋꯥꯊꯤ ꯋꯥꯔꯦꯝ ꯉꯥꯡꯒꯅꯨ꯫ ꯊꯕꯛ ꯌꯥꯝ ꯆꯤꯜꯂꯦ꯫ ꯊꯝꯃꯒꯦ꯫ ꯑꯗ ꯃꯥꯅ ꯑꯩꯒꯤ ꯏꯕꯨꯡꯁꯤꯗ ꯃꯥꯅ ꯐꯣꯟ ꯇꯧꯔꯒ ꯍꯥꯏꯔꯛꯈꯤꯕ, "ꯅꯣꯏꯗ ꯂꯩꯕ ꯑꯉꯥꯡꯁꯦ ꯑꯩ ꯈꯪꯅꯖꯒꯦ, ꯑꯩ ꯈꯪꯅꯖꯒꯦꯅ" ꯌꯥꯝ ꯍꯟꯖꯟ ꯍꯟꯖꯟ ꯍꯥꯏꯔꯦ ꯍꯥꯟꯅ꯫ ꯑꯩꯁꯨ ꯍꯩꯅꯗꯕꯅ ꯂꯣꯏꯔꯕꯅꯤ꯫ ꯑꯗꯣ ꯅꯪ ꯃꯥꯒ ꯑꯃꯨꯛꯇꯪ ꯎꯅꯔꯒꯅꯦ, ꯃꯇꯨꯡ ꯃꯅꯥꯎ ꯐꯣꯟ ꯑꯃꯨꯛ ꯍꯟꯅ ꯇꯧꯔꯛꯇꯅꯕ ꯑꯃꯨꯛꯇꯪ ꯋꯥꯔꯤ ꯁꯥꯟꯅꯊꯣꯛꯎꯗꯅ꯫ ꯆꯠꯁꯤ ꯂꯥꯎ, ꯑꯁ꯭ꯋꯥꯏꯗ ꯆꯥ ꯑꯃ ꯊꯛꯎꯁꯤ ꯂꯥꯎ꯫ ꯁ꯭ꯋꯥꯏꯗ ꯁꯨꯝ ꯁꯥꯟꯅꯔꯁꯤ ꯀꯩꯒꯤꯅꯣ? ꯃꯥꯅ, "ꯑꯦ, ꯅꯨꯡꯉꯥꯏꯇꯦ, ꯃꯤ ꯃꯃꯥꯡꯗ, ꯑꯉꯥꯡ ꯃꯆꯥꯃꯛꯁꯨ ꯅꯠꯇꯦꯅ" ꯍꯥꯏ꯫ ꯆꯠꯂꯦ, ꯎꯅꯔꯦ, ꯍꯧꯖꯤꯛꯀꯤ ꯔꯦꯁꯇꯨꯔꯦꯟ ꯑꯃꯗ ꯆꯪꯉꯦ ꯏꯕꯥꯅꯤꯁꯦꯀꯣ꯫ 12:30 ꯇꯥꯔꯦꯕ ꯁꯤ ꯌꯧꯕ ꯀꯥꯟꯁꯤꯗ ꯏꯕꯥꯅꯤ ꯁꯨꯝ ꯉꯥꯡꯅꯔꯛꯄꯗꯩ꯫ ꯑꯗ ꯂꯥꯛꯑꯦ, ꯂꯥꯛꯄ ꯃꯇꯝꯁꯤꯗ ꯃꯥꯅ ꯁꯤꯗꯩꯗ ꯑꯩꯁꯨ ꯑꯗꯨꯗꯣ ꯑꯩ ꯄꯨꯟꯁꯤꯗꯁꯨ ꯑꯍꯥꯟꯕꯅꯦ ꯑꯩꯅ ꯔꯦꯁꯇꯨꯔꯦꯟꯗ ꯆꯪꯉꯛꯈꯤꯕꯁꯦ꯫ ꯑꯗꯨ ꯃꯥꯅ, ꯑꯗꯩꯗ ꯃꯥꯅ ꯑꯩꯉꯣꯟꯗ ꯇꯧꯔꯛꯈꯤꯕ ꯃꯌꯥꯝꯗꯣ ꯑꯩ ꯉꯁꯤꯐꯥꯎ ꯃꯤꯠꯇ ꯆꯪ ꯆꯪꯅ ꯎꯔꯒ ꯂꯩꯌꯦ꯫ ꯑꯗꯨꯕꯨ ꯑꯩ ꯅꯨꯃꯤꯠꯇꯨꯗ ꯍꯥꯏ, "ꯅꯪꯅ ꯁꯨꯃꯥꯏꯅ ꯑꯩꯉꯣꯟꯗ ꯇꯧꯔꯤꯁꯦ, ꯅꯪ ꯀꯩꯅꯣ ꯇꯧꯒꯅꯨ ꯈꯣꯠꯀꯅꯨ, ꯅꯪ ꯅꯆꯟꯅꯨꯄꯤ ꯊꯣꯛꯄ ꯅꯪ ꯅꯨꯡꯉꯥꯏꯒꯗ꯭ꯔꯥ?" ꯑꯩꯅ ꯍꯥꯏ, "ꯅꯪ ꯑꯗꯨꯗꯤ ꯉꯁꯤꯃꯛ ꯆꯠꯂꯁꯤ, ꯑꯗꯨ ꯅꯪ ꯁꯨꯃꯥꯏꯅ ꯇꯧꯔ ꯑꯩ ꯂꯩꯍꯧꯕ ꯉꯝꯃꯣꯏ" ꯍꯥꯏꯅ ꯃꯥꯅ ꯍꯥꯏ꯫ "ꯑꯩ ꯁꯥꯟꯅꯕꯒꯤ ꯃꯦꯗꯜ ꯑꯝꯇꯪ ꯄꯤꯌꯣꯗꯤ ꯍꯥꯏ, ꯃꯦꯗꯜ ꯄꯤꯌꯨ ꯍꯥꯏ, ꯁꯤꯗꯪꯗꯤ ꯑꯩ ꯇꯧꯈꯤꯒꯦ, ꯅꯪ ꯌꯥꯔꯣꯏ" ꯁꯤꯅꯦꯕ꯫ "ꯑꯗꯨꯗꯤ ꯕꯨꯛꯇꯪꯗꯤ ꯅꯪ ꯉꯥꯏꯌꯣ, ꯅꯪ ꯀꯅꯥꯝ ꯍꯥꯏꯗꯣꯛꯀꯅꯨ, ꯅꯪ ꯅꯕꯨꯡ ꯀꯩꯀꯩꯁꯨ ꯍꯥꯏꯗꯣꯛꯀꯅꯨ, ꯁꯤ ꯋꯥꯁꯦ ꯅꯪ ꯍꯥꯏꯗꯣꯛꯄꯗ ꯅꯪꯒꯤꯁꯨ ꯏꯖꯠ ꯁꯣꯟꯅꯤ, ꯑꯩꯒꯤꯁꯨ ꯁꯣꯟꯅꯤ, ꯅꯪ ꯁꯣꯏꯗꯅꯃꯛꯀꯤ ꯑꯩ ꯂꯧꯒꯅꯤ" ꯁꯤꯅꯦꯕ꯫ ꯑꯗꯩ ꯌꯥꯗꯦ, ꯑꯗꯨꯃꯥꯏꯅ ꯐꯅ ꯀꯨꯏꯅ ꯉꯥꯡꯅꯔ ꯉꯥꯡꯅꯔ ꯂꯥꯛꯑꯒ ꯑꯩꯁꯦ ꯌꯨꯝꯗ ꯑꯃꯨꯛ ꯌꯧꯔꯦ꯫ ꯌꯨꯝꯗ ꯍꯜꯂꯛꯑꯦ꯫ ꯍꯜꯂꯛꯄ ꯃꯇꯝꯁꯤꯗꯁꯨ ꯃꯥꯅ ꯍꯦꯛ ꯍꯜꯂꯛꯄꯒ ꯐꯣꯟ ꯇꯧꯁꯜꯂꯛꯑꯦ ꯑꯃꯨꯛ꯫ ꯍꯜꯂꯣ꯫ ꯊꯣꯏꯕꯤ, ꯑꯩꯅꯦ꯫ ꯑꯝꯇ ꯎꯅꯁꯦ꯫ ꯑꯩ ꯌꯨꯝꯗ ꯂꯩꯕꯁꯦ ꯌꯥꯝ ꯍꯩꯅꯗ꯭ꯔꯦꯕ꯫ ꯆꯠꯂꯁꯦꯕ꯫ ꯅꯪ ꯋꯥꯔꯁꯨ ꯋꯥꯅ ꯃꯇꯝ ꯈꯔꯗꯤ ꯈꯥꯡꯈꯣ꯫ ꯋꯥꯔꯁꯨ ꯋꯥꯅ ꯈꯥꯡꯉꯒ ꯄꯨꯝꯅꯃꯛꯁꯤꯡꯗꯣ ꯂꯣꯠꯁꯤꯜꯂꯒ ꯑꯩꯁꯦ ꯆꯠꯂꯦꯕ, ꯀꯔꯤꯁꯨ ꯇꯧꯗꯕ ꯁꯥꯗꯅ ꯑꯩꯁꯦ꯫ ꯑꯗꯨꯒ ꯑꯩ ꯀꯅꯥꯒꯤ ꯃꯐꯝꯗ ꯉꯁꯤ ꯐꯥꯎꯕ ꯑꯩ ꯍꯥꯏꯗꯣꯛꯇꯅ ꯏꯃꯥꯟꯅꯕꯤꯁꯤꯡꯗꯣ ꯑꯩ ꯂꯣꯏꯅꯔꯒ ꯑꯩꯁꯦ ꯅꯣꯛꯑꯒ ꯂꯩ꯫ ꯏꯃꯥꯟꯅꯕꯤ ꯍꯥꯏ, "ꯅꯪ ꯀꯩꯒꯤꯅꯣ ꯍꯟꯗꯛꯇꯤ ꯅꯪ ꯌꯥꯝ ꯃꯥꯟꯅꯗꯦ ꯍꯥꯟꯅꯒ" ꯍꯥꯏ꯫ ꯀꯩꯗꯧꯔꯦ ꯊꯣꯏꯕꯤ, ꯅꯪ ꯍꯟꯗꯛꯇꯤ ꯋꯥꯈꯜ ꯌꯥꯝ ꯅꯨꯡꯉꯥꯏꯇꯅ ꯎꯏꯅ? ꯀꯩꯁꯨ ꯇꯧꯗꯦꯗ ꯏꯆꯦ꯫ ꯏꯃꯥꯟꯅꯕꯤ ꯈꯪꯅ ꯑꯩꯁꯦ ꯐꯣꯟ ꯇꯧꯔꯦꯕ꯫ ꯁꯨꯃꯥꯏꯅ ꯃꯥꯗꯣ ꯁꯨꯃꯥꯏꯅ ꯅꯨꯄꯤ ꯑꯃ ꯍꯥꯏꯅꯕ ꯆꯠꯂꯦ ꯈꯣꯠꯂꯦꯅ ꯍꯥꯏꯕ ꯄꯥꯎ ꯑꯃ ꯇꯥꯔꯛꯑꯦꯕ꯫ ꯑꯩ ꯃꯥꯁꯦ ꯊꯣꯛꯂꯦ ꯍꯥꯏꯕ ꯄꯥꯎꯁꯦ ꯐꯪꯕꯗꯒꯤ ꯑꯩꯁꯦ ꯀꯩꯅꯣꯝꯇ ꯍꯪꯒꯦꯕ꯫ ꯀꯔꯤ? ꯇꯥꯁꯅꯥꯍꯣꯏꯒꯤ ꯌꯨꯝꯁꯤꯕꯨ? ꯁꯣꯝꯗ ꯆꯪꯉꯒ ꯂꯩꯕꯅꯦ꯫ ꯑꯝꯇ ꯆꯪꯃꯤꯟꯅꯕ ꯌꯥꯒꯗ꯭ꯔꯥ? ꯌꯥꯅꯤ, ꯌꯥꯅꯤ, ꯆꯪꯁꯦ꯫ "ꯑꯦ, ꯅꯪ ꯀꯩꯗꯧ ꯂꯥꯛꯏꯕ?" ꯁꯤꯅꯦꯕ꯫ ꯑꯩꯅ "ꯀꯩꯗꯧ ꯂꯥꯛꯏꯕꯕꯨ ꯀꯩꯒꯤꯅꯣ? ꯅꯪ ꯋꯥꯈꯜ ꯃꯨꯟꯅ ꯈꯜꯂꯣ꯫ ꯑꯩꯅ ꯅꯨꯄꯤ ꯑꯃꯅ ꯅꯨꯄꯥꯒꯤ ꯃꯌꯨꯝꯗ ꯂꯥꯛꯏꯁꯦ ꯀꯔꯤ ꯃꯔꯝꯒꯤꯅꯣ ꯍꯥꯏꯕꯁꯤ ꯅꯪ ꯋꯥꯈꯜ ꯃꯨꯟꯅ ꯈꯜꯂꯣ" ꯍꯥꯏꯕꯅꯦꯕ꯫ "ꯑꯁ, ꯆꯠꯂꯣ, ꯆꯠꯂꯣ, ꯇꯥꯅꯤꯡꯗꯦ, ꯃꯇꯝ ꯍꯦꯜꯂꯦ, ꯀꯩꯀꯥꯝ ꯄꯣꯠꯇꯦ, ꯋꯥꯊꯤ ꯋꯥꯔꯦꯝ" ꯀꯥꯏ ꯃꯥ ꯇꯧꯔꯦ꯫ ꯑꯩꯅ "ꯋꯥꯊꯤ ꯋꯥꯔꯦꯝ ꯅꯠꯇꯦ, ꯐꯖꯅ ꯋꯥ ꯉꯥꯡꯅꯁꯤ, ꯅꯪꯅ ꯃꯇꯝ ꯑꯁꯨꯛ ꯀꯨꯏꯕꯁꯦ ꯂꯣꯠꯂꯤꯁꯦ ꯀꯔꯤꯒꯤꯅꯣ?" ꯑꯩ ꯍꯥꯏꯕꯅꯦꯕ꯫ ꯃꯥ ꯍꯥꯏ, "ꯑꯣ, ꯅꯪꯒ ꯑꯩꯒ ꯊꯥꯛ ꯌꯥꯝ ꯈꯦꯠꯅꯔꯦ, ꯑꯩꯅ ꯊꯕꯛ ꯇꯧꯔꯦ, ꯅꯪꯅ ꯇꯧꯗ꯭ꯔꯦ, ꯅꯪꯒ ꯑꯩ ꯊꯥꯛ ꯌꯥꯝ ꯈꯦꯠꯅꯔꯦ, ꯅꯨꯃꯤꯠꯀ ꯈꯦꯠꯅꯕ ꯁꯨꯃꯥꯏꯅ ꯈꯦꯠꯅꯔꯦ, ꯀꯩꯁꯨ ꯂꯩꯇꯕꯤ ꯅꯪꯒꯨꯝꯕꯁꯤꯗꯤ ꯑꯩꯒꯤ ꯅꯨꯄꯤ ꯑꯣꯏꯅ ꯂꯧꯁꯤꯟꯕ ꯃꯇꯤꯛ ꯆꯥꯗ꯭ꯔꯦ" ꯁꯤꯅꯦꯕ꯫ ꯑꯩꯅ "ꯅꯪ ꯂꯧꯔꯣꯏꯗꯕ ꯅꯨꯄꯤꯗ ꯀꯔꯤꯒꯤ ꯃꯁꯥ ꯁꯣꯛꯏ ꯅꯪ?" ꯍꯥꯏ ꯃꯇꯝꯁꯤꯗ ꯃꯣꯏꯒꯤ, ꯃꯥꯒ ꯑꯩ ꯐꯅ ꯀꯨꯏꯅ ꯋꯥꯔꯤ ꯁꯥꯟꯅꯔꯦ꯫ ꯁꯥꯟꯅꯕ ꯃꯇꯝꯁꯤꯗ ꯃꯥꯅ ꯍꯥꯏꯔꯦ, "ꯄꯩꯁꯥꯕꯨ ꯂꯩꯔꯗꯤ ꯀꯩꯁꯨ ꯅꯠꯇꯦ, ꯅꯪꯒꯨꯝꯖꯥꯁꯦ, ꯅꯪꯕꯨ ꯍꯦꯟꯕ ꯀꯌꯥ ꯀꯌꯥ ꯇꯧꯔꯒ ꯂꯥꯛꯈ꯭ꯔꯕꯅꯤ, ꯊꯦꯡꯅꯔꯒ ꯂꯥꯛꯈ꯭ꯔꯕꯅꯤ꯫ ꯑꯗꯣ ꯅꯪ ꯀꯩꯁꯨ ꯂꯩꯇꯕꯤ ꯅꯪꯒꯨꯝꯅ ꯑꯩꯉꯣꯟꯗꯒ ꯃꯨꯛꯇꯅ ꯇꯧ ꯁꯥꯔꯗꯅ" ꯍꯥꯏ ꯃꯥꯅ꯫ ꯅꯪꯒ ꯑꯩꯒꯁꯦ ꯊꯥꯛ ꯌꯥꯝ ꯈꯦꯠꯅꯩ꯫ ꯑꯩꯅ ꯊꯕꯛ ꯇꯧꯏ, ꯅꯪꯅ ꯊꯕꯛ ꯇꯧꯗꯦ꯫ ꯅꯪ ꯈꯨꯡꯒꯪꯗꯒꯤꯅꯤ꯫ ꯑꯩꯒꯤ ꯅꯨꯄꯤ ꯑꯣꯏꯅ ꯂꯧꯁꯤꯟꯕꯗꯅꯦ ꯅꯪ ꯃꯇꯤꯛ ꯆꯥꯗꯦ꯫ ꯇꯥ ꯁꯅꯥꯍꯟꯗꯣ ꯅꯨꯄꯤ ꯑꯃ ꯆꯦꯜꯂꯦꯅꯦ꯫ ꯃꯣꯏ ꯑꯍꯜ ꯂꯃꯟꯁꯤꯡꯗꯣ ꯅꯨꯄꯤ ꯍꯥꯏꯗꯣꯛꯄ ꯆꯠꯅꯕ ꯃꯤ ꯊꯤꯍꯧꯋꯤꯅꯦ꯫ ꯑꯩꯅ ꯑꯃꯨꯛ ꯆꯪꯁꯟꯕꯅꯦ ꯃꯣꯏ ꯃꯌꯨꯝꯁꯤꯗ꯫ "ꯅꯣꯏꯅ ꯊꯣꯛꯄ ꯇꯧ, ꯑꯩꯗꯤ ꯃꯥꯏ ꯃꯌꯨꯝꯗꯤ ꯑꯩ ꯍꯟꯕ ꯉꯝꯃꯣꯏꯅ"꯫ ꯃꯥꯗꯤ ꯉꯔꯥꯡ ꯅꯨꯃꯤꯗꯥꯡ ꯃꯥꯅ ꯄꯥꯝꯖꯕ ꯅꯨꯄꯤ ꯑꯃ ꯆꯦꯜꯂꯛꯇꯨꯅ ꯏꯆꯥꯅꯨꯄꯤꯅꯦ, ꯏꯃꯧꯅꯦ, ꯑꯩꯈꯣꯏ ꯑꯍꯨꯝꯅꯅꯦ ꯄꯥꯎ ꯍꯥꯏꯗꯣꯛꯄ ꯆꯠꯅꯕ ꯃꯤ ꯊꯤꯔꯨꯔꯤꯕꯅꯦ꯫ ꯑꯩꯅ ꯍꯥꯏ, "ꯅꯨꯄꯥꯗꯣ ꯅꯨꯄꯤꯗꯣ ꯑꯩ ꯃꯕꯥꯅꯤ ꯊꯨꯡꯅꯍꯟꯒꯦ, ꯄꯨꯊꯣꯛꯄꯤꯔꯛꯑꯣ" ꯍꯥꯏꯕꯅꯦꯕ꯫ "ꯑꯩ ꯏꯁꯥꯅ ꯏꯈꯣꯡ ꯊꯣꯡꯅ ꯍꯟꯈꯤꯒꯦ, ꯑꯗꯨꯒ ꯅꯨꯄꯤꯗꯨꯒꯤ ꯃꯃꯥꯡꯗꯨꯗꯗꯤ ꯑꯩ ꯑꯝꯇꯪꯗꯤ ꯅꯨꯄꯥꯗꯨꯒ ꯋꯥꯔꯤ ꯁꯥꯟꯅꯒꯦ" ꯍꯥꯏꯕꯅꯦꯕ꯫ "ꯅꯣꯏ ꯃꯌꯥꯝꯁꯨ ꯂꯣꯏ ꯇꯥꯕꯤꯌꯨ, ꯑꯩ ꯁꯥꯟꯅꯖꯒꯦ, ꯑꯗꯨꯒ ꯃꯥꯅ ꯂꯥꯜꯂꯤꯕ꯭ꯔꯥ ꯑꯩꯅ ꯂꯥꯜꯂꯤꯕ꯭ꯔꯥ ꯍꯥꯏꯕꯗꯨ ꯌꯦꯡꯕꯤꯌꯣꯅ" ꯑꯩ ꯍꯥꯏꯕꯅꯦꯕ꯫ ꯏꯁ, ꯁꯪꯒ ꯆꯥꯎꯕꯤꯅꯤꯅ ꯁꯤꯗꯤ꯫ ꯍꯦ, ꯅꯪꯅ ꯇꯧꯅꯤꯡꯕ ꯃꯈꯩ ꯇꯧꯔꯣ꯫ ꯏꯆꯥ ꯅꯨꯄꯥꯗꯨꯅ ꯄꯥꯝꯕꯤꯗꯗꯅ ꯅꯨꯄꯤ ꯑꯇꯣꯞꯄ ꯑꯃ ꯆꯦꯜꯂꯕ ꯁꯤꯐꯥꯎꯗ ꯅꯪꯅ ꯌꯨꯝ ꯑꯁꯤꯒꯤ ꯃꯧ ꯑꯣꯏꯅꯤꯅ ꯁꯨꯔꯨ ꯁꯨꯔꯨ ꯂꯩꯔꯤꯕꯁꯤꯕꯨ ꯅꯃꯥꯏꯗ ꯏꯀꯥꯏꯗꯕ꯭ꯔꯅꯦꯍꯦ? ꯍꯦ, ꯃꯁꯤ ꯃꯉꯛ ꯌꯥꯝ ꯀꯜꯂꯤꯅꯦ꯫ ꯃꯉꯛꯁꯝ ꯄꯥꯏꯗ ꯏꯔꯨꯔꯦ ꯃꯁꯦ꯫ ꯃꯣꯏꯅ ꯑꯩꯁꯦ ꯐꯨꯔꯒ, ꯃꯣꯏꯒꯤ ꯃꯃꯥꯅꯦ ꯃꯇꯩꯃ, ꯃꯣꯏꯒꯤ ꯃꯤ ꯃꯌꯥꯝ ꯑꯩ ꯐꯨꯔꯒ ꯑꯩꯁꯦ ꯑꯩꯈꯣꯏ ꯏꯃꯥꯕꯣꯏ ꯁꯨꯃꯥꯡꯕꯨ ꯇꯥꯟꯅ ꯊꯤꯟꯖꯤꯜꯂꯛꯄ ꯃꯇꯝꯁꯤꯗ ꯑꯃꯨꯛꯁꯨ ꯑꯃꯨꯛ ꯑꯩꯈꯣꯏ ꯏꯃꯥꯕꯣꯏ ꯌꯨꯝꯁꯤꯗ ꯑꯩꯒꯤ ꯐꯨꯏꯕ꯫ ꯅꯪꯒꯤ ꯅꯃꯥ ꯅꯄꯥꯗꯣ ꯑꯐꯕ ꯃꯃꯥ ꯃꯄꯥ ꯑꯣꯏꯔꯝꯃꯣꯏ, ꯃꯆꯥꯅ ꯉꯁꯤꯐꯥꯎ ꯍꯥꯟꯅ ꯆꯠꯈ꯭ꯔꯒ ꯊꯤꯕ ꯈꯪꯗꯅ ꯂꯩꯔꯦ ꯈꯣꯠꯂꯦ ꯍꯥꯏ꯫ ꯃꯆꯥꯁꯦ ꯀꯥꯏ ꯆꯠꯈꯤꯅꯣ ꯊꯤꯔꯛꯇ꯭ꯔꯤꯕ ꯃꯃꯥ ꯃꯄꯥꯗꯨꯕꯨ, ꯀꯔꯝꯕ ꯃꯃꯥ ꯃꯄꯥ, ꯅꯣꯏ ꯅꯃꯥ ꯅꯄꯥꯗꯨꯕꯨ ꯆꯥꯛꯀ ꯆꯥꯗꯕ ꯖꯥꯠꯂꯥ ꯁꯤꯅꯦꯕ꯫ ꯃꯌꯨꯝꯗ ꯑꯃꯨꯛꯁꯨ ꯑꯃꯨꯛ ꯆꯠꯂꯦꯕ, ꯑꯍꯨꯝꯂꯛ ꯊꯤꯜꯂꯛꯄꯒꯤ ꯑꯣꯛꯄꯝꯕꯩꯁꯦ ꯑꯃꯨꯛꯁꯨ ꯑꯃꯨꯛ ꯆꯠꯂꯦꯕ꯫ ꯅꯪꯕꯨ ꯁꯤꯗ ꯀꯩꯗꯧꯕ ꯂꯥꯛꯏꯅꯣ? ꯍꯥ? ꯃꯁꯤꯒꯤ ꯅꯨꯄꯤꯁꯤ ꯃꯃꯥꯏꯁꯤ ꯑꯣꯟꯊꯣꯛꯅ ꯀꯟꯈ꯭ꯔꯦꯗ꯫ ꯍꯦ, ꯆꯠꯂꯣ꯫ ꯃꯤ ꯈꯪꯅ ꯇꯥꯟꯅꯔꯛꯇ꯭ꯔꯤꯉꯩ ꯌꯥꯝ ꯊꯨꯅ ꯆꯠꯈ꯭ꯔꯣ, ꯆꯠꯂꯣ꯫ ꯑꯩ ꯆꯠꯀꯦ, ꯏꯃꯥ꯫ ꯑꯗꯨꯕꯨ ꯇꯥꯖ ꯃꯍꯜ ꯑꯃꯨꯛꯇꯗꯤ ꯎꯅꯍꯟꯕꯤꯌꯨ꯫ ꯌꯦꯡꯉꯨ, ꯃꯌꯥꯝ ꯑꯝꯇ ꯇꯥꯕꯤꯌꯨꯁꯦ꯫ ꯂꯨꯍꯣꯡꯗꯣꯏ ꯊꯔꯥꯛ ꯊꯔꯥꯛ ꯌꯥꯟ ꯂꯩꯔꯕꯁꯤꯗꯅꯦ, ꯂꯨꯍꯣꯡꯕ ꯊꯨꯒꯥꯏꯕ ꯂꯥꯛꯏꯕꯅꯤꯅꯦ ꯁꯦ꯫ ꯃꯍꯥꯛ ꯅꯨꯄꯤꯗꯨꯒ ꯊꯨꯡꯅꯁꯅꯨ꯫ ꯇꯥꯖ ꯃꯍꯜꯅ ꯂꯥꯟꯕ꯭ꯔꯥ, ꯑꯩꯅ ꯂꯥꯟꯕ꯭ꯔꯥ ꯍꯥꯏꯕꯗꯣ ꯑꯃꯨꯛꯇ ꯈꯪꯕꯤꯌꯨ꯫ ꯃꯁꯤ ꯀꯌꯥꯗ ꯃꯃꯥꯏ ꯀꯟꯈ꯭ꯔꯕ ꯅꯨꯄꯤꯅꯣ ꯌꯦꯡꯉꯨꯅꯦ ꯁꯦ꯫ ꯍꯦ, ꯏꯀꯥꯏꯗꯕꯤ, ꯅꯪꯕꯨ ꯅꯃꯥꯏꯗꯨ ꯄꯥꯟꯗꯕ꯭ꯔꯣ? ꯍꯌꯦꯡꯗ ꯉꯥꯏꯔꯦ ꯏꯆꯥꯅꯨꯄꯥ ꯂꯨꯍꯣꯡꯒꯗꯕ꯫ ꯅꯪꯅ ꯂꯨꯍꯣꯡꯕ ꯊꯨꯒꯥꯏꯕ ꯂꯥꯛꯏꯕꯁꯤ ꯀꯔꯤꯒꯤꯅꯣ? ꯃꯌꯥꯝ ꯑꯝꯇ ꯌꯦꯡꯕꯤꯌꯨ꯫ ꯃꯁꯤꯒꯤ ꯅꯨꯄꯤꯁꯦ ꯂꯨꯍꯣꯡꯒꯗꯕ ꯍꯌꯦꯡꯗ ꯉꯥꯏꯔꯕ ꯏꯆꯥꯅꯨꯄꯥꯁꯤꯒꯤ ꯂꯨꯍꯣꯡꯕ ꯊꯨꯒꯥꯏꯕ ꯂꯥꯛꯏꯕꯅꯦꯕ ꯁꯦ꯫ ꯃꯌꯥꯝ ꯑꯝꯇ ꯃꯇꯦꯡ ꯄꯥꯡꯕꯤꯌꯨ꯫ ꯑꯩ ꯏꯕꯦꯝꯃ, ꯅꯪ ꯁꯝꯇꯥꯏ ꯏꯟꯁꯦ꯫ ꯅꯪ ꯌꯥꯝ ꯐꯩ ꯃꯁꯦ꯫ ꯂꯥꯎ, ꯆꯪꯉꯛꯎ, ꯂꯥꯎ꯫ ꯃꯁꯤꯒꯤ ꯅꯨꯄꯤ ꯏꯀꯥꯏ ꯈꯪꯗꯕꯤꯁꯦ ꯑꯃꯨꯛ ꯆꯪꯉꯛꯀꯅꯤ꯫ ꯊꯣꯡꯒꯁꯦ ꯂꯣꯟꯁꯤꯜꯂ ꯂꯩ꯫ ꯅꯨꯄꯤꯗꯣ ꯊꯤꯟꯕꯒꯤ ꯁꯣꯝꯗ ꯂꯥꯡꯅꯈ꯭ꯔꯦꯕ꯫ ꯑꯩ ꯅꯥꯀꯣꯡꯁꯤꯗ ꯇꯥꯏꯕ ꯃꯣꯏ ꯅꯨꯄꯤ ꯊꯤꯟꯕꯩ ꯂꯥꯡꯅꯕꯗꯣ꯫ ꯃꯥꯅ ꯒꯦꯠꯁꯤꯗ ꯁꯨꯝ ꯐꯝꯖꯤꯟꯗꯨꯅ ꯂꯩꯔꯕꯅꯤꯅ ꯊꯕꯛ ꯏꯪꯈꯥꯡꯒꯁꯦ ꯆꯠꯊꯣꯛ ꯆꯠꯁꯤꯟ ꯇꯧꯕꯒꯁꯦ ꯑꯃꯠꯇ ꯌꯥꯗꯔꯦ꯫ ꯍꯣꯏꯅꯦ, ꯃꯥꯅ ꯒꯦꯠꯇ ꯂꯩꯁꯟꯗꯅ ꯊꯕꯛ ꯏꯪꯈꯥꯡ ꯂꯣꯏ ꯀꯥꯏꯔꯦꯅꯦ꯫ ꯀꯔꯝꯕ ꯅꯨꯄꯤꯅꯣꯅꯦ ꯁꯤꯕꯣ? ꯃꯃꯥꯏꯅꯅꯦ ꯏꯀꯟ ꯀꯜꯂꯤꯁꯤꯕꯣ꯫ ꯅꯨꯄꯤ ꯊꯤꯟꯒꯗꯕ ꯃꯇꯝꯁꯤꯗ ꯏꯟꯊꯣꯛꯅ ꯈꯨꯔꯧ ꯊꯥꯡꯈ꯭ꯔꯦꯗ꯫ ꯕꯦꯝꯃ, ꯋꯥꯈꯟꯒꯅꯦ ꯂꯥꯡ ꯐꯥꯡ ꯈꯟꯕ ꯌꯥꯕ ꯅꯠꯇꯦꯀꯣ꯫ ꯏꯃꯧꯁꯤꯗꯤ ꯃꯁꯛꯅ ꯐꯖꯔꯤꯕ, ꯂꯨꯍꯣꯡꯕꯀꯥꯁꯦ ꯆꯥꯎꯅ ꯍꯣꯡꯗꯣꯔꯤꯕꯅꯤ꯫ ꯅꯪꯒꯤꯅꯦ ꯑꯋꯥꯠ ꯑꯄꯥ ꯂꯩꯔꯒꯁꯨꯅꯦ, ꯌꯦꯡꯉꯣꯏ, ꯐꯣꯟꯗꯅꯦ ꯏꯃꯥꯗ ꯍꯦꯛꯇ ꯍꯥꯏꯔꯛꯎ꯫ ꯏꯃꯥꯅꯅꯦ ꯀꯔꯤꯝꯇ ꯋꯥꯠꯍꯜꯂꯣꯏ ꯅꯪꯒꯤꯗꯃꯛꯇꯀꯣ꯫ ꯏꯃꯧꯗꯤꯅꯦ ꯋꯥꯈꯟꯒ ꯁꯦꯔꯥꯟ ꯇꯨꯔꯥꯟ ꯈꯟꯕ ꯌꯥꯕ ꯅꯠꯇꯦꯀꯣ꯫ ꯂꯥꯛꯑꯣ, ꯂꯥꯛꯑꯣ, ꯍꯧꯒꯠꯂꯣ, ꯂꯥꯛꯑꯣ, ꯆꯠꯁꯤ ꯂꯥꯛꯑꯣ꯫ ꯕꯦꯝꯃ, ꯇꯥꯔꯕ? ꯁꯣꯝꯗꯒ ꯆꯠꯂꯨꯔꯅꯨ, ꯁꯣꯝꯗ ꯁꯨꯝ ꯆꯠꯈ꯭ꯔꯣ ꯆꯣ꯫ ꯕꯦꯝꯃ, ꯁꯣꯝ ꯆꯠꯈ꯭ꯔꯣ ꯆꯣ꯫ ꯑꯃꯁꯤ ꯃꯃꯥꯡꯗ ꯆꯠꯄ ꯌꯥꯕ ꯅꯠꯇꯦ, ꯁꯣꯝꯗ ꯁꯨꯝ ꯆꯠꯈ꯭ꯔꯣ ꯆꯣ꯫ ꯅꯨꯄꯤꯁꯦ ꯌꯦꯅꯈꯥꯔꯣꯝ ꯃꯤꯒꯤ ꯃꯌꯨꯝꯗ ꯀꯩꯒꯤ ꯐꯥꯎꯔ ꯊꯤꯜꯂꯤꯅꯣꯕ? ꯌꯦꯅꯈꯥꯔꯣꯝꯗ ꯐꯥꯎꯔ ꯊꯤꯟꯒꯦ, ꯊꯣꯡꯒꯥꯟꯗ ꯊꯣꯛꯂꯛꯇꯦꯕ ꯅꯨꯄꯤꯁꯦ꯫ ꯅꯨꯄꯤ ꯊꯤꯟꯈ꯭ꯔꯦ ꯍꯥꯏꯕ ꯄꯥꯎꯁꯦ ꯃꯣꯏ ꯋꯥꯔꯤ ꯁꯥꯟꯅꯕꯗ ꯑꯩ ꯇꯥꯍꯧꯋꯦꯕ꯫ ꯑꯩ ꯁꯥꯕ ꯅꯨꯄꯤꯅꯤꯅ ꯃꯣꯏ ꯈꯨꯟꯗꯒꯤ, "ꯏꯕꯦꯝꯃ, ꯅꯪ ꯅꯨꯄꯥꯁꯦ ꯄꯨꯊꯣꯔꯛ ꯌꯥꯗ꯭ꯔꯦ, ꯅꯨꯄꯥꯁꯦ ꯂꯣꯠꯈ꯭ꯔꯦ ꯍꯥꯏ꯫ ꯅꯪ ꯄꯩꯁꯥ ꯄꯤꯔꯒꯦ, ꯅꯪꯒꯤ ꯄꯩꯁꯥꯗꯨꯅ ꯁꯅꯥ ꯂꯨꯄꯥ ꯁꯥꯗꯣꯛꯑꯒ ꯅꯪꯒꯤ ꯑꯐꯕ ꯅꯨꯄꯥ ꯑꯃ ꯌꯦꯡꯉ ꯂꯩꯌꯨ" ꯍꯥꯏ꯫ ꯑꯩꯅ ꯑꯩ ꯄꯩꯁꯥꯗꯨꯅ ꯑꯩ ꯏꯖꯠ ꯄꯨꯝꯅꯃꯛꯁꯦ ꯑꯩ ꯀꯣꯛꯄ ꯌꯥꯕ ꯅꯠꯇꯦꯅ ꯑꯩꯅ ꯍꯥꯏ꯫ "ꯑꯩ ꯁꯨꯡꯉꯝ ꯉꯝꯃꯣꯏ ꯏꯃꯥ, ꯅꯪ ꯏꯃꯥ ꯍꯣꯏꯒꯤ ꯏꯆꯥꯗ ꯊꯧ ꯄꯨꯔꯝꯃꯣꯏ, ꯏꯃꯥ ꯍꯣꯏꯒꯤ ꯌꯥꯒꯗ꯭ꯔꯥ?" ꯌꯥꯔꯣꯏꯌꯦ꯫ ꯃꯌꯥꯝꯅ ꯈꯟꯕꯤꯔꯤꯕꯁꯤꯕꯨ ꯀꯔꯤꯅꯣ? ꯁꯦꯟꯒ ꯏꯖꯠꯀ ꯑꯣꯟꯅꯕ ꯌꯥꯒꯗ꯭ꯔꯣ? ꯅꯤꯄꯥꯗꯣ ꯄꯨꯊꯣꯛꯇ꯭ꯔꯤ ꯐꯥꯎꯕ ꯑꯩ ꯌꯨꯝꯁꯤꯗꯒꯤ ꯁꯨꯡꯆꯠ ꯆꯠꯂꯣꯏ꯫ ꯐꯝꯃꯒ ꯑꯩꯁꯦ ꯀꯞꯄꯒ ꯑꯩꯁꯦ ꯂꯩꯈꯤꯕꯀꯣ꯫ ꯑꯗꯨ ꯂꯩꯕ ꯃꯇꯝꯁꯤꯗ ꯃꯣꯏꯒꯤ ꯅꯤꯉꯣꯜ ꯃꯌꯥꯝꯗꯨꯒꯤ ꯃꯆꯥ ꯂꯥꯛꯄ ꯐꯥꯎꯗ ꯃꯆꯥꯅꯨꯄꯥꯈꯩꯁꯨ ꯂꯣꯏ ꯂꯥꯛꯈꯤꯕ ꯃꯣꯏꯒꯤꯗꯤ꯫ ꯂꯥꯛꯑꯒ ꯑꯁ ꯃꯣꯏꯅꯒ ꯍꯥꯏ, "ꯇꯨ ꯇꯨ ꯏꯕꯨꯡꯉꯣ, ꯏꯆꯥꯗꯤ ꯄꯥꯈꯪꯅꯤꯅ ꯍꯌꯦꯡ ꯈꯪꯗꯗꯅ ꯏꯆꯥꯅ ꯈꯨꯗꯤ ꯊꯤꯖꯤꯜꯂꯨꯅꯤ, ꯏꯃꯥꯗꯣ ꯁꯂꯥꯏ ꯀꯥꯞꯁꯟꯒ ꯌꯦꯡꯉꯨ" ꯀꯥꯏꯅ ꯑꯩꯉꯣꯟꯗ ꯁꯂꯥꯏꯒ ꯀꯥꯞꯁꯜꯂꯒ ꯌꯦꯡꯍꯟꯈꯤꯕꯗꯣ ꯑꯩ ꯌꯥꯝ ꯄꯦꯟꯗꯦ꯫ ꯃꯣꯏ ꯌꯥꯝ ꯎꯁꯤꯠꯇꯅ ꯑꯩꯉꯣꯟꯗ ꯇꯧꯕꯗꯣ꯫ ꯏꯕꯣꯛ! ꯏꯕꯣꯛ! ꯇꯥꯔꯦ, ꯇꯥꯔꯦ꯫ ꯉꯥꯏꯈꯣ, ꯉꯥꯏꯈꯣ꯫ ꯎꯔꯕꯁꯦ? ꯎꯔꯕ? ꯃꯁꯤꯗꯒ ꯊꯦꯡꯉꯨ ꯂꯥꯛꯎꯅꯤꯀꯣ꯫ ꯃꯁꯤꯗ ꯍꯦꯛ ꯊꯦꯡꯉꯨꯕꯗꯅꯦ, ꯅꯄꯨꯟꯁꯤꯒꯤꯅꯦ, ꯑꯐꯕ ꯁꯨꯛꯑꯣꯏ ꯑꯣꯏꯔꯔꯣꯏꯗꯕꯅꯤ꯫ ꯂꯥꯛꯑꯣ, ꯂꯥꯛꯑꯣ, ꯆꯪꯉꯣ, ꯂꯥꯛꯑꯣ꯫ ꯒꯦꯠ ꯂꯣꯟꯁꯤꯟꯒꯦꯁꯦ꯫ ꯃꯁꯤꯒꯤ ꯇꯧ ꯉꯝꯕꯤꯁꯦ ꯀꯔꯤꯒꯤꯅꯣ ꯃꯥꯅ ꯍꯧꯖꯤꯛꯐꯥꯎ ꯐꯝ ꯂꯩꯔꯤꯁꯤꯕꯣ? ꯏꯀꯥꯏ ꯈꯪꯗꯕꯤꯁꯦ, ꯁꯤꯗ꯭ꯔꯤꯐꯥꯎ ꯐꯝꯃꯨꯀꯣ ꯅꯪ꯫ ꯀꯔꯤꯒꯨꯝꯕꯤ ꯑꯃꯨꯛ ꯊꯥꯡꯃꯩ ꯑꯃꯨꯛ ꯊꯥꯟꯗꯅ ꯑꯩꯁꯦ ꯑꯃꯝꯕ ꯃꯔꯛꯇꯨꯗ ꯐꯝꯃꯒ ꯑꯩꯁꯦ ꯀꯞꯄꯒ ꯑꯩꯁꯦ ꯂꯩꯈꯤꯕꯀꯣ꯫ ꯑꯗ ꯂꯩꯕ ꯃꯇꯝꯁꯤꯗ ꯊꯣꯏꯕꯤ, ꯀꯩꯅꯣ ꯅꯪ ꯇꯧꯏꯁꯤꯕꯣ? ꯅꯪꯕꯨ ꯀꯩꯝꯇ ꯏꯀꯥꯏꯗ꯭ꯔꯕꯣ? ꯃꯤ ꯃꯃꯥꯡꯁꯤꯗ ꯅꯪꯅ ꯇꯧꯏꯁꯤꯕꯨ ꯀꯩꯅꯣꯃꯤ? ꯂꯥꯛꯑꯣ, ꯍꯌꯦꯡ ꯐꯖꯅ ꯅꯣꯡꯉꯥꯜꯂꯒ ꯉꯥꯡꯅꯔꯁꯤ꯫ ꯂꯥꯛꯑꯣ, ꯂꯥꯛꯑꯣ꯫ ꯏꯟꯗꯣꯝꯆꯥ, ꯌꯨꯝꯁꯤꯗꯒꯤ ꯁꯨꯡꯆꯠ ꯆꯠꯂꯣꯏ꯫ ꯂꯥꯛꯑꯣꯁꯦ, ꯏꯟꯗꯣꯝꯆꯥꯅ ꯍꯌꯦꯡ ꯐꯖꯅ ꯍꯥꯏꯅꯔꯒꯦ꯫ ꯂꯥꯛꯑꯣ꯫ ꯏꯟꯗꯣꯝꯆꯥ, ꯆꯠꯂꯣꯏ꯫ ꯂꯥꯛꯑꯣ ꯃꯤ꯫ ꯃꯤ ꯃꯃꯥꯡꯗ ꯏꯀꯥꯏꯕꯅ ꯁꯤꯔꯦ ꯃꯤ꯫ ꯂꯥꯛꯑꯣꯕ꯫ ꯍꯤꯡꯅꯤꯡꯗ꯭ꯔꯦ꯫ ꯆꯠꯁꯤ ꯂꯥꯛꯑꯣꯕ꯫ ꯃꯤ ꯃꯃꯥꯡꯗ ꯏꯀꯥꯏꯕꯅ ꯁꯤꯔꯦ ꯃꯤ꯫ ꯂꯥꯛꯑꯣ꯫ ꯏꯟꯗꯣꯝꯆꯥꯅ ꯍꯌꯦꯡ ꯐꯖꯅ ꯍꯥꯏꯔꯒꯦ ꯍꯥꯏꯔꯕ ꯃꯛꯇꯗ ꯂꯥꯛꯑꯣꯕ ꯁꯦ꯫ ꯑꯗꯨ ꯃꯇꯨꯡ ꯀꯌꯥꯔꯛ ꯍꯟꯅ ꯁꯅꯥꯍꯜꯒ ꯎꯅꯅꯕ ꯍꯣꯠꯅꯕꯗ ꯃꯥꯏ ꯄꯥꯛꯈꯤꯗ꯭ꯔꯕꯤ ꯊꯣꯏꯕꯤ ꯏꯀꯥꯏ ꯁꯪꯒꯣꯏ ꯍꯥꯡꯕꯒ ꯂꯣꯏꯅꯅ ꯃꯍꯥꯛꯀꯤ ꯄꯣꯛꯅꯐꯝ ꯂꯝꯗꯝ ꯋꯥꯉꯨꯗ ꯍꯜꯂꯛꯈꯤ꯫ ꯃꯉꯣꯟꯗ ꯊꯣꯛꯈꯤꯕ ꯊꯧꯗꯣꯛꯁꯤꯡꯒꯤ ꯋꯥꯔꯤ ꯄꯨꯝꯕ ꯃꯥꯒꯤ ꯑꯄꯣꯛꯄꯤ ꯃꯃꯥꯗ ꯂꯤꯖꯈꯤ꯫ ꯈꯨꯡꯒꯪ ꯑꯗꯨꯒꯤ ꯈꯨꯟꯖꯥꯁꯤꯡꯅ ꯊꯣꯏꯕꯤꯒꯤ ꯋꯥꯔꯤ ꯄꯨꯝꯕ ꯈꯪꯂꯛꯄꯗꯒꯤ ꯊꯣꯏꯕꯤꯒꯤ ꯑꯄꯣꯛꯄꯤ ꯃꯃꯥ ꯂꯩꯀꯥꯏꯒꯤ ꯃꯤꯅꯣꯛ ꯃꯩꯁꯥ ꯀꯌꯥ ꯐꯪꯈꯤ꯫ ꯃꯆꯥꯅꯨꯄꯤꯕꯨ ꯃꯤ ꯑꯃ ꯑꯣꯏꯅꯕ ꯈ꯭ꯋꯥꯡꯆꯦꯠ ꯃꯆꯤ ꯂꯥꯡꯗꯨꯅ ꯀꯟꯅ ꯍꯣꯠꯅꯔꯛꯈꯤꯕꯤ ꯊꯣꯏꯕꯤꯒꯤ ꯑꯄꯣꯛꯄꯤ ꯃꯃꯥ ꯈꯣꯏꯁꯥꯎꯅꯔꯗꯨꯅ ꯃꯍꯥꯛꯀꯤ ꯃꯆꯥꯅꯨꯄꯤ ꯊꯣꯏꯕꯤꯗ, ꯅꯪꯕꯨ ꯁꯦꯜ ꯇꯤꯡꯅ ꯅꯍꯩ ꯅꯁꯤꯡ ꯇꯝꯅꯅꯕ ꯊꯥꯕꯗꯤ ꯑꯣꯛꯇꯕ ꯂꯤꯆꯠ ꯆꯠꯅꯅꯕ ꯊꯥꯕ꯭ꯔꯣ, ꯍꯥ? ꯑꯩꯅꯗꯤ ꯏꯆꯥꯅ ꯃꯤ ꯑꯃ ꯑꯣꯏꯔꯒ ꯄꯦꯟꯅ ꯌꯦꯡꯖꯔꯒ ꯅꯨꯡꯉꯥꯏꯒꯅꯤ ꯈꯜꯂꯨꯕ꯫ ꯑꯗꯨꯕꯨ ꯅꯪꯅ ꯇꯧꯔꯤꯕꯁꯤꯕꯨ ꯀꯔꯤꯅꯣ? ꯂꯩꯀꯥꯏꯁꯤꯒꯤ ꯃꯃꯥꯡꯗ ꯏꯃꯥꯏ ꯑꯁꯤ ꯊꯥꯡꯒꯠꯇꯨꯅ ꯆꯠꯄ ꯉꯝꯗ꯭ꯔꯦꯅꯦ꯫ ꯅꯪꯗ ꯁꯤꯖꯈ꯭ꯔꯣꯅꯦ, ꯅꯪꯗ ꯁꯤꯖꯈ꯭ꯔꯣꯅꯦ! ꯆꯠꯅꯅꯕ ꯊꯥꯕ꯭ꯔꯣ, ꯍꯥ? ꯑꯩꯈꯣꯏ ꯇꯣꯔꯅꯥꯃꯦꯟꯇꯣ ꯍꯟꯗꯛ ꯊꯥꯁꯤꯗ ꯇꯥꯔꯦ꯫ ꯑꯗꯨꯝꯇꯪ ꯌꯥꯎꯔꯝꯃꯒ ꯏꯕꯥꯅꯤ ꯂꯨꯍꯣꯡꯅꯕ ꯇꯧꯔꯁꯤ꯫ ꯅꯪ ꯈꯨꯡꯒꯪꯗꯒꯤꯅꯤ꯫ ꯑꯩꯒꯤ ꯅꯨꯄꯤ ꯑꯣꯏꯅ ꯂꯧꯁꯤꯟꯕꯗꯅꯦ, ꯅꯪ ꯃꯇꯤꯛ ꯆꯥꯗꯦ꯫ ꯅꯪꯒꯤ ꯅꯆꯟꯅꯨꯄꯤꯗ ꯑꯣꯏꯔꯝꯃꯗꯤ ꯀꯔꯤ ꯑꯣꯏꯒꯅꯤ? ꯍꯦ, ꯇꯨꯃꯤꯟ ꯂꯩꯌꯨ! ꯑꯩꯒꯤ ꯏꯆꯟꯅꯨꯄꯤꯒ ꯅꯪꯒꯅꯦ ꯊꯥꯛ ꯌꯥꯝ ꯈꯦꯠꯅꯩ꯫ ꯀꯩꯁꯨ ꯂꯩꯇꯕ ꯅꯪꯅ ꯆꯒꯠ ꯆꯒꯠꯀ ꯉꯥꯡꯕ ꯁꯥꯔꯗꯅ꯫ ꯍꯦ! ꯅꯪꯕꯨ ꯁꯦꯜ ꯇꯤꯡꯗꯅ ꯍꯩ ꯅꯁꯤꯡ ꯇꯝꯅꯅꯕ ꯊꯥꯕꯗꯤ ꯑꯣꯛꯇꯕ ꯂꯤꯆꯠ ꯆꯠꯅꯅꯕ ꯊꯥꯕ꯭ꯔꯣ, ꯍꯥ? ꯂꯩꯀꯥꯏꯁꯤꯒꯤ ꯃꯃꯥꯡꯗ ꯏꯃꯥꯏ ꯑꯁꯤ ꯊꯥꯡꯒꯠꯇꯨꯅ ꯆꯠꯄ ꯉꯝꯗ꯭ꯔꯦꯅꯦ꯫ ꯅꯪꯗ ꯁꯤꯖꯈ꯭ꯔꯣꯅꯦ, ꯅꯪꯗ ꯁꯤꯖꯈ꯭ꯔꯣꯅꯦ꯫ ꯀꯩꯅꯣ ꯅꯪꯅ ꯇꯧꯔꯤꯗꯨꯕꯨ? ꯏꯃꯥꯅ ꯅꯪꯕꯨ ꯑꯣꯛꯁꯅꯨ ꯁꯤꯡꯁꯅꯨ ꯉꯥꯡꯉꯒ ꯀꯔꯤꯒꯤ ꯈꯣꯏꯈꯥ ꯂꯤꯡꯈꯥ ꯊꯥꯔꯤꯕꯅꯣ? ꯏꯃꯥꯒꯤ ꯏꯕꯦꯝꯃ! ꯏꯃꯥ, ꯑꯩ ꯍꯤꯡꯅꯤꯡꯗ꯭ꯔꯦ꯫ ꯃꯃꯥꯅꯕꯨ ꯃꯆꯥꯒꯤ ꯐꯠꯇꯅꯕ ꯉꯥꯡꯕ꯭ꯔꯅꯦ, ꯏꯕꯦꯝꯃ? ꯊꯣꯏꯕꯤꯒꯤ ꯋꯥꯔꯤ ꯄꯨꯝꯕ ꯈꯪꯂꯕ ꯈꯨꯡꯒꯪ ꯑꯗꯨꯗ ꯂꯩꯕ NGO ꯇꯧꯕ ꯃꯕꯨꯡ ꯑꯃꯅ, ꯏꯇꯩꯃ, ꯏꯕꯦꯝꯃ ꯊꯣꯏꯕꯤꯅ ꯃꯁꯥ ꯃꯊꯟꯇ ꯁꯤꯒꯦ ꯈꯜꯂꯛꯏꯁꯦ ꯃꯥꯒꯤꯁꯨ ꯊꯃꯣꯏ ꯁꯣꯛꯄ ꯑꯃ ꯌꯥꯎꯕꯒꯤ ꯇꯧꯔꯤꯅꯤ꯫ ꯈꯪꯗ꯭ꯔꯦꯗ ꯏꯕꯨꯡꯉꯣ, ꯏꯇꯩꯃ ꯀꯔꯤ ꯇꯧꯒꯗꯕꯅꯣ ꯍꯥꯏꯕ? ꯅꯍꯥꯟꯒꯤ ꯊꯧꯗꯣꯛꯇꯣ ꯑꯩꯈꯣꯏꯅ ꯐꯅ ꯊꯤꯡꯗꯨꯅ ꯍꯣꯠꯅꯔꯁꯨ, ꯃꯥꯒꯤ ꯍꯥꯟꯅꯒꯤ ꯊꯧꯗꯣꯛꯇꯣ ꯍꯦꯛ ꯅꯤꯡꯁꯤꯡꯉꯛꯄꯗꯅꯦ ꯁꯤꯅꯕ ꯍꯦꯛꯇ ꯍꯣꯠꯅꯔꯛꯀꯅꯤ꯫ ꯑꯗꯨꯅ ꯀꯥꯎꯟꯁꯤꯂꯤꯡ ꯑꯃꯗꯤ ꯃꯔꯨ ꯑꯣꯏ꯫ ꯑꯗꯨꯗꯤ ꯏꯕꯨꯡꯉꯣꯅ ꯏꯆꯥꯕꯨ ꯐꯅꯅꯕ ꯑꯃꯨꯛꯇ ꯍꯣꯠꯅꯕꯤꯌꯨ꯫ ꯅꯇꯩꯃꯗꯤ ꯀꯔꯤꯃꯠꯇ ꯈꯪꯖꯗꯦ꯫ ꯐꯔꯦ ꯏꯇꯩꯃ, ꯑꯩꯈꯣꯏ ꯂꯩꯇ ꯂꯥꯏꯔꯒꯤꯁꯨꯅꯦ ꯃꯇꯦꯡ ꯄꯥꯡꯅꯕ ꯋꯥꯌꯦꯜ ꯁꯪ ꯂꯩ꯫ ꯃꯗꯨꯗ ꯆꯠꯂꯒꯅꯦ ꯅꯨꯄꯥꯗꯨꯕꯨ ꯆꯩꯔꯥꯛ ꯄꯤꯅꯕ ꯍꯣꯠꯅꯔꯁꯤ ꯏꯇꯩꯃ꯫ ꯈꯪꯗꯦ꯫ ꯏꯕꯨꯡꯉꯣꯅꯅꯦ ꯐꯅꯅꯕ ꯈꯔ ꯁꯤꯟꯕꯤꯌꯨ꯫ ꯏꯇꯩꯃ, ꯍꯌꯦꯡ ꯊꯣꯏꯕꯤꯒ ꯑꯩꯒꯅꯦ ꯁꯣꯏꯗꯅ ꯆꯠꯂꯒꯦ꯫ ꯍꯣꯏ, ꯍꯣꯏ꯫ ꯅꯨꯄꯥꯗꯨꯗꯤ ꯑꯇꯣꯞꯄ ꯅꯨꯄꯤꯗ ꯃꯌꯨꯝ ꯄꯥꯟꯈ꯭ꯔꯕ? ꯂꯩꯈ꯭ꯔꯕ, ꯂꯩꯃꯤꯟꯅꯈ꯭ꯔꯕ꯭ꯔꯥ? ꯃꯣꯏ ꯀꯣꯔꯠ ꯃꯦꯔꯤꯖ ꯇꯧꯔꯦ ꯀꯥꯏ ꯈꯣꯠꯂꯦ ꯍꯥꯏꯕꯗꯤ ꯍꯥꯏꯐꯦꯠꯇꯤ ꯃꯤꯅ ꯉꯥꯡꯅꯕꯗꯤ ꯇꯥꯏꯀꯣ꯫ ꯅꯪꯕꯨ ꯏꯖꯠ ꯃꯥꯡꯍꯜꯂꯝꯃꯤꯕ ꯅꯨꯄꯥꯗꯨꯒꯤ ꯃꯊꯛꯇ ꯅꯪ ꯀꯔꯤ ꯇꯧꯒꯦꯅ ꯈꯜꯂꯤ? ꯑꯩꯗꯤ ꯃꯣꯏ ꯁꯤꯒꯨꯝꯕ ꯃꯤꯁꯤꯡꯁꯦ ꯑꯩꯗꯤ ꯂꯝꯗꯝ ꯑꯁꯤꯒꯤ ꯃꯤꯑꯣꯏ ꯀꯌꯥꯅ ꯔꯦꯁꯇꯨꯔꯦꯟ ꯍꯥꯡꯗꯨꯅ ꯕꯤꯖꯤꯅꯦꯁ ꯇꯧꯕꯗ ꯑꯔꯥꯟꯕ ꯅꯤꯌꯣꯝꯗ ꯍꯥꯡꯕꯗꯒꯤ ꯅꯨꯄꯤ ꯑꯣꯏꯕꯤ ꯀꯌꯥꯒꯤ ꯄꯨꯟꯁꯤ ꯂꯩꯈꯥ ꯇꯥꯅ ꯃꯥꯡꯗꯕ ꯅꯠꯇꯦ꯫ ꯃꯔꯝ ꯑꯁꯤꯅ ꯂꯝꯗꯝ ꯑꯁꯤꯒꯤ ꯃꯤꯑꯣꯏ ꯀꯌꯥꯅ ꯔꯦꯁꯇꯨꯔꯦꯟ ꯍꯥꯡꯕ ꯃꯇꯝꯗ ꯅꯤꯇꯤ ꯅꯤꯌꯣꯝ ꯆꯨꯝꯅ ꯍꯥꯡꯕꯤꯅꯕ ꯆꯩꯅꯥꯈꯣꯜꯒꯤ ꯃꯥꯏꯀꯩꯗꯒꯤ ꯅꯤꯡꯁꯤꯡꯖꯔꯤ꯫ ꯑꯩꯅ ꯍꯥꯏꯅꯤꯡꯕꯗꯤ ꯏꯃꯥꯟꯅꯕꯤꯁꯤꯡꯒꯤꯁꯨ ꯁꯤꯒꯨꯝꯕ ꯅꯨꯄꯥꯁꯤꯡꯁꯦ ꯌꯥꯝꯅ ꯋꯥꯈꯜ ꯃꯨꯟꯅ ꯈꯜꯂꯒ ꯃꯤ ꯑꯃꯒ ꯃꯤ ꯈꯪꯅꯕ ꯃꯇꯝꯗꯁꯨꯀꯣ, ꯋꯥꯈꯜ ꯌꯥꯝꯅ ꯃꯨꯟꯅ ꯈꯜꯂꯒ ꯃꯥꯒꯤ ꯃꯑꯣꯡ ꯃꯇꯧꯁꯦ ꯐꯖꯅ ꯊꯤꯒꯠꯂꯒ ꯑꯍꯜ ꯂꯃꯟꯁꯨ ꯌꯥꯎꯅ ꯈꯪꯅꯍꯟꯅꯤꯡꯉꯦ꯫ ꯑꯗꯨ ꯃꯊꯛꯇꯁꯨ ꯍꯧꯖꯤꯛꯀꯤ ꯔꯦꯁꯇꯨꯔꯦꯟ ꯍꯥꯡꯉꯤꯕꯁꯤꯡꯁꯤꯅꯁꯨꯀꯣ, ꯀꯥ ꯑꯃ ꯀꯥ ꯑꯃꯒ ꯇꯧꯔꯒ ꯃꯤ ꯃꯁꯛ ꯎꯅꯗꯕꯤꯗ ꯇꯧꯕ ꯁꯤꯒꯨꯝꯕꯗꯤ ꯄꯥꯝꯗꯦ꯫ ꯌꯥꯝꯅ ꯀꯩꯅꯣ ꯑꯣꯏꯅ ꯑꯣꯏꯍꯟꯅꯤꯡꯉꯦ, ꯀꯔꯤ ꯍꯥꯏꯒꯗꯕꯅꯣ ꯈꯪꯗꯦ꯫ ꯅꯪꯒꯨꯝꯕ ꯂꯥꯏꯕꯛ ꯊꯤꯔꯕꯤ ꯀꯌꯥ ꯑꯃ ꯂꯥꯛꯏ ꯉꯁꯤ ꯑꯩꯈꯣꯏꯒꯤ ꯂꯤꯒꯦꯜ ꯑꯦꯗ ꯁꯦꯟꯇꯔꯁꯤꯗ꯫ ꯑꯗꯣ ꯅꯨꯄꯥꯁꯤꯡꯗꯨꯅ ꯅꯪꯉꯣꯟꯗ ꯅꯝꯊꯥꯛ ꯇꯧꯕꯤꯕ, ꯂꯨꯍꯣꯡꯉ ꯂꯧꯕꯤꯅꯤ ꯍꯥꯏꯕꯤꯔꯒ, ꯑꯗꯨꯒ ꯅꯪꯒꯤ ꯏꯖꯠ ꯃꯥꯡꯍꯜꯂꯒ ꯆꯦꯟꯈꯤꯕ, ꯂꯣꯠꯈꯤꯕ ꯅꯨꯄꯥꯁꯤꯡꯗꯨꯒꯤꯗꯃꯛꯇꯗꯤ ꯑꯥꯏꯟꯒꯤ ꯑꯀꯟꯕ ꯆꯩꯔꯥꯛ ꯐꯪꯒꯅꯤ꯫ ꯃꯗꯨꯒꯤ ꯅꯪꯒꯤ ꯍꯛ ꯐꯪꯅꯅꯕꯒꯤꯗꯃꯛꯇ Manipur State Legal Services Authority ꯍꯥꯏꯕ ꯑꯃ ꯂꯩꯔꯦ꯫ ꯅꯪ ꯄꯩꯁꯥ ꯃꯔꯤ ꯇꯤꯡꯉꯣꯏ, ꯁꯨꯞꯅꯒꯤ ꯅꯪꯒꯤ ꯁꯣꯏ ꯑꯃꯈꯛꯇꯪ ꯑꯉꯧꯕ ꯆꯦꯕꯥꯡꯗ ꯇꯧꯔꯝꯃꯒ, ꯃꯈꯥ ꯇꯥꯕꯗꯤ ꯑꯩꯈꯣꯏꯒꯤ ꯃꯅꯤꯄꯨꯔꯗ ꯐ꯭ꯔꯤ ꯂꯤꯒꯦꯜ ꯑꯦꯗ ꯀꯥꯎꯟꯁꯤꯜ ꯂꯦꯝꯅ ꯑꯥꯏꯟꯒꯤ ꯃꯇꯦꯡ ꯄꯥꯡꯅꯅꯕ ꯎꯀꯤꯜ ꯃꯌꯥꯝ ꯑꯃꯅ ꯃꯇꯦꯡ ꯄꯥꯡꯅꯤ꯫ ꯏꯕꯦꯝ, ꯀꯔꯤꯝꯇ ꯋꯥꯕꯤꯒꯅꯨ꯫ ꯑꯩ ꯅꯪꯒꯤ ꯀꯦꯁꯇꯣ ꯍꯧꯕꯗꯒꯤ ꯂꯣꯏ ꯐꯥꯎꯕ ꯉꯝꯅꯕ ꯑꯩ ꯁꯣꯏꯗꯅ ꯁꯣꯛꯅꯕꯤꯒꯅꯤ꯫ ꯑꯗꯨꯅ ꯍꯧꯖꯤꯛ ꯉꯁꯤꯒꯤ ꯁꯦꯔꯤꯌꯦꯜ ꯑꯁꯤꯕꯨ ꯌꯦꯡꯕꯤꯔꯤꯕ ꯃꯤꯌꯥꯝꯗ ꯄꯥꯎꯖꯦꯜꯁꯤꯃ ꯄꯤꯖꯅꯤꯡꯉꯤ꯫ ꯃꯔꯝꯗꯤ ꯍꯧꯖꯤꯛꯀꯤ ꯏꯕꯦꯝꯃꯅ ꯃꯁꯥꯗ ꯊꯣꯛꯈꯤꯕ ꯌꯥꯝꯅ ꯅꯨꯡꯉꯥꯏꯇꯕ, ꯅꯤꯡꯉꯝꯗꯕ ꯄꯨꯟꯁꯤ ꯋꯥꯔꯤ, ꯅꯨꯄꯤ ꯑꯃꯕꯨ ꯔꯦꯞ ꯇꯧꯕꯤꯕ, ꯏꯖꯠ ꯃꯥꯡꯍꯟꯕꯤꯕ ꯍꯥꯏꯕꯁꯦ ꯍꯤꯡꯅ ꯍꯤꯡꯅ ꯍꯥꯠꯇꯣꯛꯄꯤꯕꯅꯤ꯫ ꯑꯥꯏꯟꯒꯤ ꯆꯩꯔꯥꯛ ꯀꯔꯤ ꯂꯩ ꯍꯥꯏꯕꯁꯤꯝꯗꯪ ꯑꯩ ꯃꯤꯌꯥꯝꯗ ꯄꯤꯖꯒꯦ꯫ ꯏꯕꯦꯝꯃꯗ ꯉꯁꯤ ꯊꯣꯛꯈ꯭ꯔꯤꯕ ꯊꯧꯗꯣꯛꯁꯤ ꯅꯨꯄꯥ ꯑꯃꯅ ꯃꯣꯏꯊꯦꯝ ꯇꯧꯔꯒ ꯃꯣꯕꯥꯏꯜꯗ ꯀꯩꯗ ꯈꯪꯅꯔꯒ ꯃꯥꯕꯨ ꯌꯨꯝ ꯄꯥꯜꯂꯒ ꯂꯧꯕꯤꯅꯤ ꯍꯥꯏꯗꯅ ꯅꯨꯄꯤ ꯑꯣꯏꯕꯒꯤ ꯊꯃꯣꯏꯗꯤ ꯌꯥꯝ ꯄꯦꯠꯆꯕꯅꯤꯅ ꯊꯥꯖꯔꯨꯗꯅ ꯅꯨꯄꯥꯗꯨ ꯊꯕꯛ ꯃꯆꯥ ꯑꯃ ꯇꯧꯏ꯫ ꯑꯩꯒꯤ ꯄꯨꯟꯁꯤꯗ ꯅꯨꯡꯉꯥꯏꯅ ꯃꯥꯒꯤ ꯂꯣꯏꯅꯕꯤ ꯑꯣꯏꯔꯒ ꯏꯅꯦꯝ ꯏꯀꯨꯒꯤ ꯃꯅꯥꯛꯇ ꯂꯩꯖꯔꯒ ꯏꯆꯥ ꯄꯣꯛꯑꯒ ꯅꯨꯡꯉꯥꯏꯅ ꯂꯩꯅꯤ ꯍꯥꯏꯕ ꯋꯥꯈꯜꯗ ꯃꯗꯨꯒꯤ ꯃꯪꯂꯥꯟꯗꯣ ꯁꯥꯒꯠꯆꯕ ꯃꯥꯅ ꯅꯣꯡꯃ ꯅꯨꯄꯥ ꯑꯗꯨꯅ ꯃꯣꯏꯊꯦꯝ ꯇꯧꯔꯒ ꯔꯦꯁꯇꯨꯔꯦꯟꯇ ꯏꯖꯠ ꯃꯥꯡꯍꯟꯕꯤꯔꯦ꯫ ꯃꯗꯨꯒꯤ ꯃꯇꯨꯡꯗꯩꯗꯤ ꯅꯨꯄꯥ ꯑꯗꯨꯅ ꯃꯥꯕꯨ ꯂꯥꯊꯣꯛꯅꯕ ꯍꯣꯠꯅꯔꯛꯄꯒꯤ ꯌꯥꯝ ꯅꯨꯡꯉꯥꯏꯇꯕ ꯑꯁꯦꯡꯕ ꯊꯧꯗꯣꯛꯅꯤ꯫ ꯏꯕꯦꯝꯃꯒꯨꯝꯕ ꯀꯌꯥ ꯑꯃꯅꯤ ꯉꯁꯤ ꯂꯝꯗꯝꯁꯤꯗ ꯃꯅꯤꯄꯨꯔꯗ ꯂꯩꯔꯤꯕꯁꯦ꯫ ꯑꯁꯦꯡꯕ ꯊꯧꯗꯣꯛꯁꯤꯗ ꯉꯁꯤ ꯑꯁꯤꯒꯨꯝꯂꯕ ꯇꯝꯊꯤꯔꯕ, ꯅꯨꯡꯁꯤ ꯍꯩꯇ꯭ꯔꯕ ꯅꯨꯄꯥꯁꯤꯡꯅ ꯐꯪꯒꯗꯕ ꯗꯟꯗꯤꯁꯦ ꯀꯔꯤ ꯆꯤꯡꯏ? ꯅꯝꯕꯔ 1, ꯃꯁꯤ ꯔꯦꯞꯅꯤ꯫ ꯃꯥꯕꯨ ꯅꯝꯊꯥꯛ ꯇꯧꯔꯒ ꯏꯖꯠ ꯃꯥꯡꯍꯜꯂꯒ ꯂꯨꯍꯣꯡꯕꯤꯗꯅ ꯃꯥꯕꯨ ꯎꯐꯨꯟꯗ ꯇꯥꯍꯟꯗꯅ ꯂꯩꯈꯥ ꯇꯥꯍꯟꯕꯒꯤꯗꯃꯛꯇ ꯅꯨꯄꯥꯗꯨ ꯌꯥꯝꯗ꯭ꯔꯕꯗ ꯆꯍꯤ 10ꯗꯤ ꯃꯥ ꯗꯟꯗꯤ ꯐꯪꯒꯅꯤ꯫ ꯃꯁꯤꯒꯤꯗꯃꯛꯇ ꯁꯥꯈꯤ ꯊꯣꯏꯅ ꯗꯔꯀꯥꯔ ꯂꯩꯔꯣꯏ꯫ ꯅꯨꯄꯤꯁꯤꯅ ꯃꯃꯤꯠꯇꯒꯤ ꯃꯄꯤ ꯇꯥꯔꯒ ꯃꯥꯅ ꯄꯤꯕ ꯖꯣꯕꯥꯟ, ꯃꯥꯒꯤ ꯃꯦꯗꯤꯀꯦꯜ ꯑꯦꯛꯖꯥꯃꯤꯅꯦꯁꯟ, ꯁꯥꯈꯤ ꯈꯔ ꯄꯤꯔꯒ ꯔꯦꯞꯀꯨꯝꯕ ꯀꯦꯁꯇꯗꯤ ꯃꯇꯝ ꯊꯨꯅ, ꯑꯊꯨꯕ ꯃꯇꯝꯗ ꯗꯟꯗꯤ ꯄꯤꯕ ꯌꯥꯒꯅꯤ ꯍꯥꯏꯕꯁꯤꯒ ꯂꯣꯏꯅꯅ ꯃꯌꯥꯝꯅ ꯀꯥꯎꯕꯤꯔꯣꯏꯗꯕꯁꯦ, ꯃꯅꯤꯄꯨꯔ ꯁꯔꯀꯥꯔꯒꯤ ꯁꯣꯁꯤꯌꯦꯜ ꯋꯦꯜꯐꯤꯌꯥꯔ ꯗꯤꯄꯥꯔꯠꯃꯦꯟꯠꯀꯤ ꯃꯈꯥꯗ ꯃꯥ ꯌꯥꯝꯗ꯭ꯔꯕꯗ ꯂꯨꯄꯥ ꯂꯥꯈ 2 ꯂꯦꯝꯅ ꯃꯥꯕꯨ ꯔꯦꯞ ꯚꯤꯛꯇꯤꯝ ꯑꯣꯏꯕꯒꯤꯗꯃꯛꯇ ꯂꯦꯝꯅ ꯃꯉꯣꯟꯗ ꯐꯥꯏꯅꯥꯟꯁꯤꯌꯦꯜ ꯑꯦꯗ ꯈꯨꯗꯣꯡꯆꯥꯅꯕ ꯁ꯭ꯀꯤꯝ ꯀꯌꯥ ꯑꯃꯁꯨ ꯉꯁꯤ ꯃꯅꯤꯄꯨꯔ ꯁꯔꯀꯥꯔꯒꯤ ꯁꯣꯁꯤꯌꯦꯜ ꯋꯦꯜꯐꯤꯌꯥꯔ ꯗꯤꯄꯥꯔꯠꯃꯦꯟꯠꯇ ꯂꯥꯏꯕꯛ ꯊꯤꯔꯕ ꯔꯦꯞ ꯚꯤꯛꯇꯤꯝꯁꯤꯡꯒꯤ ꯈꯨꯗꯣꯡꯆꯥꯕ ꯐꯪꯒꯅꯤ꯫ ꯏꯕꯦꯝꯃꯒꯤ ꯀꯦꯁꯁꯤꯁꯨ ꯑꯊꯨꯕ ꯃꯇꯝꯗ ꯁꯣꯏꯗꯅ ꯗꯟꯗꯤ ꯐꯪꯒꯅꯤ ꯍꯥꯏꯕꯒꯤ ꯋꯥꯈꯜ, ꯄꯥꯎꯖꯦꯜꯁꯦ, ꯄꯥꯎꯗꯝꯁꯦ ꯃꯤꯌꯥꯝꯅ ꯈꯪꯕꯤꯌꯨ, ꯃꯤꯠ ꯅꯥ ꯁꯤꯡꯕꯤꯌꯨ, ꯑꯁꯨꯝꯕ ꯀ꯭ꯔꯥꯏꯝ ꯐꯠꯇꯕ ꯇꯧꯕꯤꯒꯅꯨ ꯍꯥꯏꯕ ꯋꯥꯐꯝꯁꯦ ꯑꯩ ꯃꯤꯌꯥꯝꯗ ꯊꯝꯖꯒꯦ꯫ ꯉꯁꯤꯒꯤ ꯑꯣꯏꯅꯗꯤ ꯆꯩꯅꯥꯈꯣꯜꯕꯨ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫